ꯁꯥꯕꯗꯁꯨ ꯂꯣꯏꯔꯝꯃꯅꯤ ꯑꯉꯥꯡꯈꯩꯗꯣ ꯇꯧꯔꯤꯗꯣ꯫ ꯆꯟꯆꯟ, ꯈꯨꯡꯒꯪꯒꯤ ꯏꯆꯝ ꯆꯝꯖꯕꯤ ꯂꯩꯁꯥꯕꯤ ꯑꯃꯅꯤ꯫ ꯃꯍꯥꯛꯀꯤ ꯃꯅꯥꯎꯁꯤꯡꯕꯨ ꯀꯗꯥꯏꯗ ꯁꯣꯏꯈꯤꯅꯤ ꯍꯥꯏꯗꯨꯅ ꯆꯦꯛꯁꯤꯟꯅ ꯁꯦꯟꯅꯖꯔꯤꯕꯤ ꯂꯩꯁꯥꯕꯤ ꯑꯃꯅꯤ꯫ ꯇꯥꯕꯤ, ꯃꯍꯥꯛꯁꯨ ꯈꯨꯡꯒꯪ ꯑꯁꯤꯗ ꯏꯆꯝ ꯆꯝꯅ ꯍꯤꯡꯖꯕꯤ ꯂꯩꯁꯥꯕꯤ ꯃꯆꯥ ꯑꯃꯅꯤ꯫ ꯇꯣꯝꯕꯤ꯫ ꯇꯣꯝꯕꯤ, ꯃꯍꯥꯛꯁꯨ ꯈꯨꯡꯒꯪ ꯑꯁꯤꯗ ꯏꯆꯝ ꯆꯝꯅ ꯏꯉꯥꯎ ꯉꯥꯎꯅ ꯂꯩꯖꯕꯤ ꯂꯩꯁꯥꯕꯤ ꯑꯃꯅꯤ꯫ ꯑꯗꯨꯕꯨ ꯃꯍꯥꯛ ꯃꯤꯅ ꯂꯥꯛꯆꯕ, ꯃꯤꯅ ꯍꯦꯟꯖꯟꯕꯗꯤ ꯌꯥꯗꯦ꯫ ꯀꯩ ꯍꯥꯏꯒꯦ? ꯇꯥ ꯄꯨꯟꯁꯤꯕꯁꯦ ꯏꯁꯩ ꯁꯛꯍꯟꯁꯤꯔꯥ? ꯁꯛꯎꯕ ꯌꯥꯒꯗ꯭ꯔꯣ ꯁꯤꯕ? ꯑꯁ, ꯉꯁꯥꯏꯗꯩ ꯊꯕꯛ ꯇꯧꯔꯤꯅꯦ ꯇꯧꯔꯤꯁꯦ, ꯁꯨꯡꯂꯦꯞ ꯂꯦꯞꯇꯦ ꯍꯥꯏꯕ꯫ ꯍꯥꯏꯌꯨꯅꯦ꯫ ꯇꯥ ꯄꯨꯟꯁꯤꯕꯣ! ꯀꯩꯗꯧꯔꯒꯦ, ꯇꯥꯕꯤ? ꯄꯨꯟꯁꯤꯕ, ꯃꯍꯥꯛꯁꯨ ꯈꯨꯡꯒꯪ ꯑꯁꯤꯗ ꯄꯣꯛꯆꯕ ꯑꯗꯨꯒ ꯈꯨꯡꯒꯪ ꯑꯁꯤꯗ ꯆꯥꯎꯖꯕ ꯄꯥꯈꯪ ꯃꯆꯥ ꯑꯃꯈꯛꯅꯤ꯫ ꯃꯍꯥꯛꯀꯤ ꯍꯥꯏꯕꯕꯨ ꯄꯤꯊꯣꯛꯄ ꯀꯠꯊꯣꯛꯄꯅ ꯃꯁꯔꯨꯛ ꯑꯣꯏꯖꯕ, ꯃꯤꯅ ꯅꯣꯛꯆꯔꯒ ꯃꯥꯅ ꯍꯔꯥꯎꯖꯕ ꯃꯤꯁꯛ ꯑꯃꯅꯤ꯫ ꯏꯁꯩ ꯑꯃ ꯁꯛꯁꯤꯗꯅ꯫ ꯏꯁꯩꯁꯦ ꯕꯤꯠ ꯂꯩꯇꯦꯅꯦꯍꯦ, ꯃꯤꯁꯤꯡꯁꯦ ꯇꯨꯃꯤꯟ ꯇꯨꯃꯤꯟ ꯂꯩꯅꯕꯁꯤꯗ꯫ ꯑꯩꯗꯤ ꯂꯩꯇꯦꯀꯣ ꯇꯨꯃꯤꯟꯅ, ꯇꯥ ꯄꯨꯟꯁꯤꯕꯅ ꯋꯥ ꯑꯝꯇ ꯍꯥꯏꯔꯛꯇꯕꯗꯨꯗꯅꯦ ꯁꯨꯝ ꯂꯩꯔꯕꯅꯦ꯫ ꯑꯩꯗꯤ ꯏꯁꯩ ꯁꯛꯄꯁꯦ ꯀꯌꯥ ꯍꯩꯇꯦꯅꯦ꯫ ꯇꯥ ꯄꯨꯟꯁꯤꯕꯅ ꯏꯁꯩꯗꯣ ꯁꯛꯄ ꯍꯩꯇ꯭ꯔꯒꯅ ꯑꯩ ꯍꯥꯟꯅ ꯁꯛꯂꯛꯀꯦ, ꯑꯗꯨꯒ ꯃꯇꯨꯡ ꯏꯜꯂꯛꯀꯦꯔꯣ? ꯁꯛꯂꯛꯑꯣꯅꯦ, ꯍꯩꯕ꯭ꯔꯥ ꯌꯦꯡꯒꯦ ꯑꯩꯁꯨ꯫ ꯇꯣꯝꯕꯤ, ꯇꯣꯝꯕꯤ, ꯑꯗꯨꯗꯤ ꯑꯩ ꯏꯁꯩꯁꯦ ꯁꯛꯆꯜꯂꯒꯦ꯫ ꯍꯣ ꯍꯣ ꯈꯣꯏꯃꯨ, ꯂꯧꯔꯥꯡ ꯁꯨꯕ ꯈꯣꯏꯃꯨ꯫ ꯇꯨꯃꯤꯟꯅ ꯁꯨꯝ ꯂꯧ ꯁꯨꯏꯗꯣ ꯋꯥꯗꯕ꯭ꯔꯥꯕ? ꯑꯁꯤꯕꯨ ꯏꯁꯩꯅꯤ꯫ ꯋꯥꯕꯨꯗꯤ ꯋꯥꯔꯤꯅꯤ, ꯋꯥꯁꯤꯟꯅꯗ ꯁꯥꯕꯅꯤ꯫ ꯀꯅꯥꯅꯣꯝꯃ ꯂꯩꯕꯒꯤ, ꯀꯅꯥꯅꯣꯝꯃ ꯂꯩꯕꯒꯤ ꯋꯥꯔꯕꯁꯨ ꯋꯥꯗ꯭ꯔꯤꯅꯤ, ꯋꯥꯔꯕꯁꯨ ꯋꯥꯗ꯭ꯔꯤꯅꯤ, ꯀꯅꯥꯅꯣꯝꯃ ꯂꯩꯕꯒꯤ꯫ ꯁꯥꯏ ꯑꯀꯣꯛꯄꯁꯤꯗ ꯑꯣꯏꯅ ꯊꯛꯆꯔꯅꯤꯗ, ꯑꯥꯗꯗꯤ꯫ ꯑꯣ, ꯇꯣꯝꯕꯤ! ꯁꯤꯗ ꯑꯣꯏꯅ ꯊꯛꯑꯁꯤ ꯂꯥꯛꯑꯣ꯫ ꯑꯁ, ꯍꯣꯏ, ꯍꯣꯏ꯫ ꯃꯁꯥ ꯉꯝꯗꯦ꯫ ꯌꯨꯝꯗ ꯏꯔꯦꯟꯖꯅ ꯂꯩꯌꯨ ꯍꯥꯏꯔꯒ ꯑꯃꯨꯛ ꯂꯥꯛꯑꯦ ꯇꯣ ꯑꯩꯈꯣꯏ ꯆꯦꯁꯦ꯫ ꯇꯥꯕꯤ, ꯇꯣꯝꯕꯤ ꯃꯆꯦ ꯂꯥꯛꯑꯕꯅꯤꯅ ꯑꯩꯗꯤ ꯆꯥꯛ ꯂꯥꯝꯃꯦꯍꯦ꯫ ꯀꯥꯈꯠꯂꯝꯃꯒꯦ꯫ ꯏꯁ, ꯂꯧꯔꯥꯡꯅ ꯅꯣꯏꯒꯤ ꯁꯨꯕ, ꯑꯗꯨꯗꯨꯒ ꯆꯥꯕꯅ ꯑꯩꯈꯣꯏꯗꯒꯤ꯫ ꯍꯌꯦꯡ ꯀꯣꯟꯅꯅꯦ, ꯂꯧ ꯂꯣꯛꯑꯀꯥꯟꯗ ꯑꯩꯈꯣꯏꯗꯒ ꯐꯧ ꯄꯤꯔꯛꯇꯕ ꯌꯥꯔꯣꯏ꯫ ꯇꯥꯅꯤꯡꯗꯦ, ꯑꯩ ꯆꯥꯛ ꯂꯥꯝꯃꯦ, ꯀꯥꯈꯠꯂꯝꯃꯒꯦ, ꯈꯪꯗꯦ꯫ ꯏꯁ꯫ ꯌꯥꯔꯦ, ꯂꯥꯛꯑꯣ, ꯀꯥꯈꯠꯂꯣ, ꯂꯥꯛꯑꯣ꯫ ꯅꯣꯏꯒꯤꯅ ꯑꯩ ꯁꯨꯔꯛꯈꯤꯒꯦꯍꯦ꯫ ꯁꯛꯇꯥꯁꯤꯒ꯫ ꯄꯨꯛꯆꯥꯎ ꯑꯣꯏ ꯀꯔꯤ ꯑꯣꯏ꯫ ꯏꯆꯦ, ꯀꯩꯀꯩꯕꯨ ꯄꯨꯔꯛꯀꯦ ꯉꯁꯤꯗꯤ? ꯑꯁ, ꯉꯁꯤꯗꯤ ꯑꯇꯣꯞꯄ ꯌꯥꯎꯗ꯭ꯔꯦ, ꯆꯉꯥꯡꯒ ꯄꯞꯀ ꯑꯣꯏꯅ ꯆꯥꯔꯣ ꯏꯕꯨꯡꯉꯣ꯫ ꯅꯈꯨꯠ ꯍꯥꯝꯃꯕꯣ ꯅꯣꯏ ꯑꯅꯤꯕꯣ? ꯌꯥꯏꯗ, ꯈꯨꯠꯀ ꯍꯥꯝꯗ꯭ꯔꯁꯨ꯫ ꯌꯥꯅꯤꯗ, ꯂꯧꯕꯨꯛꯇꯕꯨ ꯄꯪꯆꯥ ꯆꯥꯔ ꯂꯣꯏꯔꯦ꯫ ꯑꯩ ꯉꯁꯥꯏꯗꯣ ꯇꯟ ꯂꯧꯕꯤꯍꯧꯒꯦ ꯇꯧꯕꯅꯦ, ꯀꯣꯛꯁꯦ ꯅꯨꯡꯉꯥꯏꯇꯕꯗꯨꯗꯅꯦ ꯀꯩꯝ ꯂꯧꯕꯤꯍꯧꯗ꯭ꯔꯦ꯫ ꯉꯁꯤꯗꯤ ꯄꯞꯁꯤꯒ ꯑꯗꯨꯝ ꯆꯥꯔꯣ꯫ ꯌꯥꯔꯦꯗ ꯏꯆꯦ, ꯄꯪꯆꯥ ꯆꯥꯔ ꯂꯣꯏꯔꯦ꯫ ꯑꯗꯨꯅꯦ꯫ ꯍꯣꯏ꯫ ꯄꯪꯍꯥꯎꯗ ꯍꯥꯎꯔꯗꯕꯅꯤ ꯂꯧ ꯀꯨꯝꯃꯕꯅꯤꯅ꯫ ꯑꯃꯁꯤꯅ ꯀꯩꯗꯧꯔꯤꯒꯦꯃꯦ? ꯂꯥꯛꯆꯔꯅꯤ꯫ ꯆꯥ ꯍꯩꯔꯁꯦ ꯏꯆꯦ꯫ ꯇꯣꯝꯕꯤ! ꯀꯥꯈꯠꯂꯣ ꯍꯥꯏꯔꯒ ꯑꯩꯈꯣꯏ ꯂꯣꯏ ꯆꯥꯊꯣꯛꯑꯅꯤ꯫ ꯆꯥꯗꯣ ꯍꯩꯔꯛꯑꯣ, ꯊꯛꯑꯁꯦ ꯇꯥ ꯄꯨꯟꯁꯤꯕ꯫ ꯉꯥꯏꯈꯣꯗ, ꯇꯣꯝꯕꯤꯅꯦ ꯀꯥꯈꯠꯂꯀꯥꯟꯗ ꯄꯨꯟꯅ ꯊꯛꯃꯤꯟꯅꯔꯁꯤ꯫ ꯅꯠꯇ꯭ꯔꯗꯤ ꯑꯃꯨꯛ ꯄꯩꯗꯅ ꯑꯃꯨꯛ ꯇꯧ ꯂꯩꯅꯤꯕ꯫ ꯀꯣꯛ ꯀꯥꯈꯠꯂꯛꯄ ꯌꯥꯕꯅꯤ ꯁꯤꯁꯨ꯫ ꯑꯦ, ꯀꯅꯥꯅꯣ ꯁꯤꯅ? ꯍꯥ? ꯑꯌꯣ, ꯑꯁ, ꯅꯣꯏ ꯁꯥꯏ ꯂꯥꯛꯄꯁꯤꯗꯤꯅꯦ꯫ ꯁꯤ ꯑꯉꯥꯡꯁꯦ ꯃꯔꯣꯜ ꯑꯃ꯫ ꯀꯩꯅꯣꯝꯇ ꯍꯪꯖꯒꯦꯕ꯫ ꯀꯔꯤ? ꯊꯧꯅꯥꯎꯖꯝ ꯄꯨꯟꯁꯤꯕ ꯍꯥꯏꯁꯤꯕꯨ? ꯑꯧ꯫ ꯑꯩ ꯏꯁꯥꯅꯦ꯫ ꯑꯣ꯫ ꯀꯩ ꯂꯩꯔꯒꯦ? ꯇꯥꯟ ꯌꯥꯝ ꯆꯥꯔꯦ꯫ ꯑꯩ ꯕꯕꯤꯇꯥꯒꯤ ꯃꯆꯥꯅꯦ꯫ ꯑꯣ, ꯏꯝꯐꯥꯜ ꯃꯥꯏꯒꯤ ꯃꯆꯥ ꯑꯣꯏꯔꯦ? ꯑꯧ꯫ ꯑꯁ, ꯐꯝꯐꯝꯁꯨ ꯂꯩꯇꯦ꯫ ꯌꯥꯔꯦ, ꯌꯥꯔꯦ, ꯐꯝꯃꯔꯣꯏꯒꯦ꯫ ꯏꯃꯥꯅ ꯂꯧꯁꯤꯡꯗꯣ ꯀꯃꯥꯏ ꯀꯃꯥꯏ ꯇꯧꯏ ꯌꯦꯡꯁꯤꯜꯂꯣꯅ ꯂꯥꯛꯄ꯫ ꯍꯧꯖꯤꯛꯇꯁꯨ ꯂꯧ ꯄꯦꯡꯉꯝꯕꯅꯦ꯫ ꯑꯣ꯫ ꯑꯗ ꯉꯥꯛꯇꯪ ꯍꯩꯊꯥ ꯄꯣꯊꯥ ꯇꯧꯖꯦꯅ꯫ ꯑꯣ, ꯃꯌꯥꯝ ꯌꯨꯝꯗ ꯑꯣꯏꯔꯒꯗꯤ ꯐꯝꯐꯝꯁꯨ ꯐꯖꯅ ꯂꯩꯒꯗꯕꯅꯤ, ꯁꯤꯗꯗꯤ ꯃꯣꯠꯂꯦ꯫ ꯀꯩꯁꯨ ꯀꯥꯏꯗꯦ꯫ ꯂꯩꯈꯣꯝ ꯉꯥꯛꯇꯅꯤ, ꯈꯤꯇꯪ ꯆꯠꯊꯣꯛꯑꯣ ꯍꯥꯏꯕ, ꯀꯥꯛꯐꯩ ꯆꯤꯛꯂꯛꯀꯅꯤ, ꯍꯩꯅꯗꯦ ꯍꯥꯏꯕ꯫ ꯁꯤ ꯑꯉꯥꯡꯁꯦ ꯃꯤ ꯃꯥꯡꯗ ꯑꯗꯨꯃꯥꯏꯅ ꯇꯧꯕꯗꯣ꯫ ꯑꯣ, ꯌꯥꯔꯦ, ꯐꯝꯔꯒꯦ, ꯌꯥꯔꯦ, ꯆꯠꯂꯣ꯫ ꯀꯩꯅꯣ ꯇꯧꯕꯅꯤ, ꯃꯌꯥꯝꯁꯨ ꯌꯥꯝꯅ ꯋꯥꯔꯦ, ꯉꯥꯛꯇꯪꯁꯨ ꯌꯦꯠꯄ ꯑꯣꯏꯅ ꯊꯣꯛꯑꯦ ꯇꯧꯔꯤꯁꯦ꯫ ꯆꯥ ꯊꯛꯈꯤꯁꯦ ꯃꯌꯥꯝ꯫ ꯌꯥꯔꯅꯤ, ꯊꯛꯆꯔꯔꯣꯏꯒꯦ꯫ ꯉꯥꯏꯈꯣꯗ ꯏꯇꯥꯎ, ꯅꯣꯡ ꯐꯥꯗꯣꯛ ꯂꯥꯛꯄꯅꯤꯅ ꯆꯥ ꯑꯃꯃꯝ ꯊꯛꯃꯤꯟꯅꯈꯤꯁꯤ ꯂꯥꯛꯑꯣ꯫ ꯅꯠꯇꯦ, ꯅꯠꯇꯦ, ꯊꯛꯑꯔꯣꯏꯒꯦ, ꯅꯣꯡ ꯃꯇꯥꯡ ꯆꯥꯕꯗ ꯐꯖꯅ ꯊꯛꯃꯤꯟꯅꯔꯁꯦ꯫ ꯗꯗꯥ, ꯂꯧꯕꯨꯛꯁꯦ ꯀꯨꯝꯅꯤꯡꯉꯦ꯫ ꯀꯨꯝꯃꯨꯅꯨ, ꯍꯣꯔꯦꯟ ꯑꯗꯨꯒ ꯑꯃꯨꯛ ꯏꯌꯥ ꯌꯥ ꯑꯃꯨꯛ ꯇꯧꯔꯛꯀꯅꯤ꯫ ꯑꯁ, ꯀꯨꯝꯒꯦ, ꯑꯩꯈꯣꯏ ꯑꯥꯗꯗꯤ ꯀꯨꯝꯕꯁꯨ ꯐꯪꯗꯅ꯫ ꯁꯤ ꯑꯉꯥꯡꯒꯤ ꯅꯤꯡꯉꯥꯏ꯫ ꯂꯥꯛꯑꯣ, ꯀꯨꯝꯒꯦ ꯂꯥꯛꯑꯣ꯫ ꯃꯌꯥꯝ, ꯂꯥꯛꯑꯣ꯫ ꯏꯆꯟꯅꯨꯄꯤꯁꯤ ꯅꯤꯡꯉꯥꯏ ꯈꯔ ꯆꯥꯎꯕꯅꯤꯀꯣ꯫ ꯕꯦꯝꯃ, ꯇꯧꯔꯨꯅꯣꯃꯤ ꯅꯪꯕꯣ꯫ ꯁꯤ ꯑꯉꯥꯡꯁꯤ ꯌꯦꯡꯉꯨꯅꯦ꯫ ꯀꯨꯝꯖꯔꯨꯅꯨꯗ ꯏꯇꯥꯎ꯫ ꯀꯨꯝꯅꯤꯡꯗꯣꯏꯅꯦ, ꯑꯉꯥꯡꯅꯤꯅꯦ, ꯁꯥꯟꯅꯅꯤꯡꯗꯅ꯫ ꯑꯁꯦꯡꯕ ꯅꯥꯗꯣꯏꯅꯦ ꯍꯥꯏꯕ ꯍꯣꯔꯦꯟ꯫ ꯑꯗꯣ ꯀꯩꯅꯣꯅꯦ, ꯃꯌꯥꯝꯅ ꯁꯨꯃꯥꯏꯅ ꯇꯧꯗꯅ ꯂꯧꯁꯤꯡꯗ ꯊꯋꯥꯏ ꯌꯥꯎꯅ ꯍꯣꯠꯅꯕꯤꯔꯝꯕꯁꯦ ꯌꯥꯝ ꯅꯨꯡꯉꯥꯏꯖꯩ꯫ ꯑꯗꯨꯒ ꯑꯩꯗꯤ ꯁꯨꯃꯥꯏꯅ ꯂꯧꯁꯤꯡꯗ ꯊꯋꯥꯏ ꯌꯥꯎꯖꯕ ꯃꯤꯁꯤꯡꯁꯤꯁꯨ ꯌꯥꯝ ꯅꯨꯡꯁꯤꯖꯩ꯫ ꯑꯗꯣ ꯑꯋꯥꯠꯄ ꯂꯩꯔꯒꯁꯨ ꯑꯗꯨꯝ ꯍꯥꯏꯕꯤꯔꯛꯑꯣ ꯑꯩꯉꯣꯟꯗꯀꯣ꯫ ꯈꯪꯗꯦ, ꯑꯩꯗꯤ ꯌꯥꯝ ꯍꯔꯥꯎꯖꯩ ꯍꯥꯏꯇꯥꯔꯦ꯫ ꯏꯇꯥꯎ꯫ ꯍꯥ? ꯑꯣ, ꯃꯌꯥꯝ ꯀꯩꯀꯩ ꯋꯥꯠꯄꯤꯔꯤꯒꯦ? ꯏꯃꯥ ꯀꯛꯐꯩ ꯆꯤꯛꯑꯦ! ꯀꯛꯐꯩꯅꯤ, ꯍꯩꯅꯗꯤꯌꯦ ꯌꯥꯝꯅ, ꯑꯝꯇ ꯂꯥꯛꯑꯣ ꯗꯗꯥ! ꯑꯁ, ꯑꯁꯤꯒꯤꯕꯨ ꯑꯩ ꯇꯧꯒꯦ꯫ ꯀꯃꯥꯏꯅ ꯇꯧꯗꯣꯏꯅꯣ ꯁꯤꯕꯣ? ꯑꯁ, ꯍꯩꯅꯗꯦ ꯌꯥꯝꯅ꯫ ꯑꯁ, ꯍꯩꯅꯗꯦ ꯌꯥꯝꯅ꯫ ꯍꯤꯡꯕꯁꯨ ꯌꯥꯗꯦꯅꯦ꯫ ꯊꯨꯏ꯫ ꯑꯌꯥ! ꯇꯤꯟ ꯆꯤꯛꯁꯜꯂꯦ! ꯌꯥꯝ ꯆꯥꯎꯈꯠꯇꯦ ꯃꯣꯏ ꯁꯥꯏꯁꯦ ꯌꯦꯡꯉꯨꯅꯦ꯫ ꯑꯉꯥꯡ ꯀꯥꯟ ꯏꯀꯦ ꯀꯦꯁꯤꯟꯅꯔꯅꯤ꯫ ꯑꯝꯇ ꯀꯦꯁꯜꯂꯣ꯫ ꯁꯤ ꯑꯉꯥꯡꯁꯤꯗꯤꯕ꯫ ꯆꯠꯁꯤ ꯂꯥꯛꯑꯣ꯫ ꯃꯣꯏ ꯁꯥꯏ ꯌꯥꯝ ꯆꯥꯎꯈꯠꯇꯦ, ꯃꯤ ꯃꯈꯣꯡꯗ ꯇꯤꯟ ꯆꯤꯛꯁꯜꯂꯛꯏꯕ ꯁꯤ ꯅꯨꯄꯤꯁꯤꯅ꯫ ꯍꯩ, ꯅꯪ ꯀꯛꯐꯩ ꯆꯤꯛꯄꯗꯨꯗ ꯂꯧꯊꯣꯛꯅꯕ ꯇꯧꯔꯤꯅꯤ꯫ ꯌꯥꯔꯦ, ꯆꯣ, ꯀꯥꯔꯝꯃꯨ ꯆꯣ꯫ ꯑꯦꯂꯦ, ꯀꯥꯔꯝꯃꯨ꯫ ꯌꯥ, ꯀꯥꯔꯝꯃꯨ ꯆꯠꯂꯣ꯫ ꯑꯗꯨꯗꯤ ꯃꯌꯥꯝ ꯀꯩꯅꯣ ꯇꯧꯔꯒꯦ, ꯑꯩ ꯑꯃꯨꯛ ꯍꯥꯏꯗꯣꯛꯈ꯭ꯔꯒꯦ꯫ ꯍꯣꯏ, ꯏꯇꯥꯎ꯫ ꯅꯣꯡꯃ ꯃꯇꯥꯡ ꯆꯥꯕꯗ ꯑꯃꯨꯛ ꯄꯨꯟꯅ ꯄꯨꯟꯃꯤꯟꯅꯔꯁꯤꯀꯣ꯫ ꯍꯣꯏ, ꯌꯥꯏꯌꯦ꯫ ꯑꯗꯣ ꯃꯥꯅ ꯀꯅꯥ? ꯑꯣ, ꯂꯩꯀꯥꯏ ꯏꯆꯟꯅꯨꯄꯤꯅꯦ, ꯇꯣꯝꯕꯤ ꯀꯧꯕꯅꯦ꯫ ꯑꯣ, ꯇꯣꯝꯕꯤ꯫ ꯃꯥꯅ ꯇꯣꯝꯕꯤꯒꯤ ꯃꯆꯦ꯫ ꯑꯣ꯫ ꯏꯃꯥꯟꯅꯕꯤ꯫ ꯑꯣ, ꯑꯩꯒꯤꯅ ꯂꯥꯏꯑꯣꯟ ꯀꯧꯖꯩ꯫ ꯍꯣꯏ꯫ ꯑꯗꯣ ꯆꯠꯆꯔꯨꯈꯤꯒꯦ꯫ ꯍꯣꯏ, ꯏꯇꯥꯎ꯫ ꯅꯣꯡꯃ ꯃꯇꯥꯡ ꯆꯥꯕꯗ ꯐꯖꯅ꯫ ꯐꯖꯅ ꯑꯃꯨꯛ꯫ ꯍꯣꯏ꯫ ꯉꯁꯤꯗꯤ ꯖꯒꯥꯗꯣ ꯆꯥꯗ꯭ꯔꯦ꯫ ꯍꯣꯏ, ꯍꯣꯏ꯫ ꯆꯥ ꯊꯛꯅꯕ ꯇꯧꯔꯒꯦ꯫ ꯍꯣꯏ꯫ ꯑꯣ꯫ ꯂꯥꯛꯑꯣ, ꯇꯣꯝꯕꯤ꯫ ꯂꯥꯛꯑꯣ, ꯂꯥꯛꯑꯣ꯫ ꯅꯪ ꯉꯥꯏꯕꯗꯅꯦ ꯊꯦꯡꯉꯤꯁꯦ ꯑꯩꯈꯣꯏꯅ꯫ ꯏꯆꯦ, ꯆꯥ ꯊꯛꯑꯁꯦ꯫ ꯃꯣꯏ ꯏꯝꯐꯥꯜꯒꯤ ꯃꯆꯥꯁꯤꯕꯨ ꯁꯨꯃꯥꯏꯅ ꯇꯦꯝꯗꯥꯏ ꯇꯦꯝꯗꯥꯏ ꯀꯦꯔ ꯂꯧꯕꯨꯛ ꯀꯨꯝꯅꯕ꯭ꯔꯣꯕ? ꯍꯦ, ꯃꯤ ꯈꯪꯅ ꯇꯧꯔꯤꯅꯤ꯫ ꯑꯥꯗꯗꯤ ꯂꯧꯕꯨꯛ ꯀꯨꯝꯕꯒꯤ ꯆꯠꯅꯕꯤꯁꯨ ꯂꯩꯁꯨ ꯂꯩꯇꯅ꯫ ꯍꯣꯏ, ꯏꯝꯐꯥꯜ ꯑꯣꯏꯕꯩ ꯑꯣꯏꯔꯝꯅꯤꯍꯦ꯫ ꯍꯣꯏ, ꯅꯥꯟ ꯅꯥꯟ ꯂꯩꯕꯅꯤꯅ ꯃꯣꯏꯗꯤ ꯑꯗꯨꯃꯥꯏꯅ ꯑꯗꯨꯝ ꯀꯨꯝꯃꯝꯅꯤ꯫ ꯇꯤꯟꯐꯝ ꯃꯆꯥ ꯑꯃꯈꯛ ꯆꯤꯛꯄꯗꯕꯨ ꯂꯥꯎꯏꯅꯦ꯫ ꯑꯩꯅꯅꯦ, ꯁꯠꯇꯣꯛꯄ ꯌꯥꯗ꯭ꯔꯦ ꯑꯗꯨ ꯇꯤꯟ ꯆꯟꯗꯥꯗꯣ꯫ ꯇꯤꯟꯁꯤꯅ ꯁꯠꯇꯣꯛꯑꯗꯤ ꯀꯦꯜꯂꯛꯑꯦꯗꯅ꯫ ꯑꯗꯨ ꯂꯣꯏ ꯇꯨꯀꯠꯆꯩ꯫ ꯁꯤ ꯑꯉꯥꯡꯁꯦ ꯍꯌꯦꯡꯈꯩ ꯃꯤ ꯃꯥꯡ ꯊꯣꯛꯄꯗ ꯄꯨ ꯌꯥꯕ ꯅꯠꯇꯦꯀꯣ ꯁꯦ꯫ ꯑꯩꯈꯣꯏ ꯃꯥ ꯍꯥꯏꯒꯦ ꯌꯦꯡꯉꯣ꯫ ꯌꯥꯔꯦ, ꯍꯥꯏꯔꯨꯔꯅꯨ, ꯑꯩꯈꯣꯏ ꯃꯆꯥ ꯆꯤꯛꯄꯩꯕꯨ ꯀꯩꯅꯣ? ꯃꯃꯥ! ꯇꯣ꯫ ꯃꯃꯥ! ꯆꯪꯉꯨ ꯂꯥꯛꯑꯣ꯫ ꯃꯃꯥ! ꯃꯃꯥ! ꯉꯁꯥꯏ ꯂꯧꯕꯨꯛ ꯆꯠꯄꯗꯣ, ꯑꯗ ꯀꯥꯐꯩ ꯑꯃ ꯆꯤꯛꯂꯦ, ꯑꯗꯣ ꯅꯨꯄꯤꯅ ꯑꯩꯉꯣꯟꯗ ꯇꯤꯟ ꯁꯤꯖꯤꯜꯂꯛꯏꯕ꯫ ꯁꯤꯗ ꯆꯤꯛꯂꯛꯏꯔꯣ? ꯍꯣꯏ꯫ ꯑꯗꯨ ꯃꯃꯥꯏꯗ ꯑꯣꯜ ꯑꯣꯜ ꯊꯥꯖꯤꯜꯂꯝ ꯌꯥꯗ꯭ꯔꯣ? ꯀꯩꯅꯣ ꯇꯧꯔꯤꯗꯣ, ꯊꯤꯟꯖꯤꯜꯂꯛꯏꯗꯣ? ꯑꯁ, ꯑꯩꯈꯣꯏ ꯃꯥꯁꯤꯁꯨꯕ꯫ ꯑꯩꯈꯣꯏ ꯗꯥꯁꯨ ꯀꯩꯝ ꯍꯥꯏꯗꯦ ꯈꯪꯕ꯭ꯔꯥ? ꯀꯩꯒꯤ ꯍꯥꯏꯗꯣꯏꯅꯣ ꯏꯕꯨꯡꯉꯣ ꯅꯪꯁꯨ? ꯅꯠꯇꯦꯃꯤ, ꯀꯥꯐꯩ ꯆꯤꯛꯄꯗꯣ ꯂꯧꯊꯣꯛꯄ ꯌꯥꯗꯕꯒꯤ ꯇꯤꯟ ꯊꯥ ꯂꯧꯊꯣꯛꯄꯗꯨꯅꯦꯃꯤ꯫ ꯑꯗꯨ ꯉꯁꯥꯏꯅ ꯆꯠꯈꯤꯅꯨ, ꯆꯠꯈꯤꯅꯨ ꯍꯥꯏꯗ꯭ꯔꯣ? ꯅꯋꯥ ꯂꯧꯁꯥ ꯂꯧꯖꯔꯤꯔꯣ ꯅꯪꯕꯣ? ꯑꯉꯥꯡ ꯃꯆꯥꯁꯦ ꯀꯃꯥꯏꯅ ꯇꯧꯅꯤ ꯑꯩꯗꯤ? ꯀꯗꯥꯏꯗꯅꯣ ꯆꯤꯛꯏꯕꯣ? ꯁꯤꯗ꯫ ꯏꯆꯥ ꯁꯅꯥꯃꯅꯤ ꯃꯇꯨꯝꯗ ꯁꯨꯃꯥꯏꯅ ꯇꯧ ꯌꯥꯕ꯭ꯔꯣ? ꯂꯥꯛꯑꯣ, ꯇꯤꯇꯥꯅꯁ ꯀꯥꯞꯊꯣꯛꯎꯁꯤ ꯂꯥꯛꯑꯣ꯫ ꯌꯥꯝ ꯅꯥꯏꯌꯦ, ꯃꯃꯥ꯫ ꯑꯣ, ꯁꯦ ꯇꯤꯇꯥꯅꯁ ꯀꯥꯞꯊꯣꯛ, ꯍꯤꯗꯥꯛ ꯒꯨꯂꯤ ꯆꯥꯔ ꯃꯥꯏ ꯐꯖꯅꯤ ꯂꯥꯛꯑꯣ꯫ ꯏꯆꯥꯁꯤꯗꯤ ꯂꯥꯛꯑꯣ꯫ ꯀꯩꯗꯧꯕꯩ ꯆꯠꯂꯤꯅꯣ? ꯉꯁꯥꯏꯅ ꯆꯠꯀꯅꯨ, ꯆꯠꯀꯅꯨ ꯍꯥꯏꯗ꯭ꯔꯣ ꯌꯥꯀꯣ? ꯑꯩꯈꯣꯏ ꯗꯥꯅꯅꯦ, ꯑꯩ ꯅꯠꯇꯦ꯫ ꯂꯥꯛꯑꯣ꯫ ꯂꯥꯛꯑꯣ, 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 ꯂꯥꯛꯑꯣ꯫ ꯂꯩꯇꯖꯥꯠꯂ ꯇꯧꯔꯤꯁꯤꯕꯣ? ꯇꯣꯝꯕꯤ! ꯇꯣꯝꯕꯤ! ꯏꯆꯦ! ꯏꯆꯦ! ꯑꯩꯅꯕꯨ ꯂꯥꯛꯑꯗꯤꯅꯦ, ꯀꯅꯥꯝ ꯂꯩꯔꯝꯃꯔꯣꯏꯗꯝꯅꯤ꯫ ꯀꯩꯅꯣ? ꯉꯁꯥꯏ ꯀꯧꯔꯒ ꯈꯨꯝꯗ꯭ꯔꯤꯗꯨꯅ ꯀꯩꯒꯤ? ꯇꯥꯗꯗꯤ ꯈꯨꯝꯗ ꯇꯥꯕ꯫ ꯃꯁꯛꯅꯦꯅꯦ ꯏꯅꯨꯡ ꯅꯨꯡꯁꯤꯗꯅ꯫ ꯀꯩꯅꯣ ꯉꯨꯔꯨꯡ ꯉꯪꯉꯤꯗꯣ? ꯀꯩꯝ ꯅꯠꯇꯦ꯫ ꯑꯥꯏ꯫ ꯗ꯭ꯔꯦꯁ ꯀꯌꯥꯝ ꯅꯥꯜꯂꯝꯃꯤꯅꯦ꯫ ꯀꯦꯊꯗꯅ ꯀꯥꯏ ꯆꯠꯂꯣꯏꯅ? ꯂꯩꯀꯥꯏꯒꯤꯅꯦ, ꯀ꯭ꯂꯕꯀꯤ ꯄꯣꯠ ꯆꯩ ꯂꯩꯁꯦꯅꯅꯦ ꯏꯝꯐꯥꯜ ꯀꯥꯔꯨꯕ꯫ ꯏꯆꯦꯗꯤ? ꯐꯤ ꯍꯧꯅꯕ ꯂꯪ ꯂꯩꯇꯦ, ꯂꯪ ꯂꯩꯕ ꯆꯠꯈꯤꯝ꯫ ꯀꯩꯒꯤꯅꯣ ꯏꯆꯦ ꯍꯪꯉꯤꯗꯨꯅ? ꯑꯍꯥꯕꯤ ꯆꯥꯅꯤꯡꯗꯅ ꯁꯨꯝ ꯂꯥꯛꯄꯅꯤꯗ꯫ ꯏꯁ, ꯑꯩꯗꯤ ꯆꯥꯅꯤꯡꯗꯦ, ꯑꯩꯈꯣꯏ ꯆꯦ ꯂꯥꯛꯑ ꯆꯥꯃꯤꯟꯅꯧ꯫ ꯁꯤ ꯃꯤ ꯁꯣꯅꯣ ꯆꯨꯏꯅ꯫ ꯏꯆꯦ ꯂꯥꯛ ꯀꯧꯔꯨꯀꯣ꯫ ꯉꯝꯃꯔꯣꯏ꯫ 69 ꯇꯥꯕ꯭ꯔꯣ? 69 ꯇꯥꯕ꯭ꯔꯣ? ꯇꯥꯏ, ꯇꯥꯏ, ꯍꯥꯏꯕꯤꯌꯨ꯫ ꯇꯥꯏ, ꯇꯥꯏ, ꯍꯥꯏꯕꯤꯌꯨ꯫ ꯃꯃꯤ ꯂꯥꯛꯀꯅꯤ, ꯂꯥꯏꯟ ꯀ꯭ꯂꯤꯌꯥꯔ ꯑꯣꯏꯍꯜꯂꯣ꯫ ꯁꯤ ꯇꯧꯔꯦ꯫ ꯃꯃꯤ, ꯉꯁꯤꯅ ꯀꯩ ꯂꯝꯗꯅꯣ? ꯁꯤꯒꯨꯝꯅ꯫ ꯑꯗꯨꯗꯤ ꯃꯃꯤ, ꯃꯉꯛ ꯌꯥꯝ ꯀꯟꯕ ꯀꯥꯡꯕꯨꯗꯨꯅꯤꯅꯦ꯫ ꯃꯃꯤ, ꯂꯣꯏꯕ ꯂꯣꯏꯁꯟꯕ, ꯑꯗꯨꯁꯨ ꯂꯣꯏꯁꯟꯈ꯭ꯔꯁꯦ꯫ ꯁꯤ ꯋꯥꯔꯤꯁꯦ ꯏꯃꯨꯡꯒꯤ ꯏꯆꯥꯒꯤ ꯑꯝꯇ ꯇꯥꯍꯟꯕ ꯌꯥꯗꯦ꯫ ꯑꯩꯒꯤ ꯑꯇꯣꯞꯄ ꯁꯪꯒꯣꯜꯁꯦ ꯌꯨꯝꯒꯤ ꯏꯆꯥꯒꯤ ꯑꯝꯇ ꯈꯪꯍꯟꯕ ꯌꯥꯗꯦ꯫ ꯍꯣꯏ, ꯃꯃꯤ꯫ ꯆꯥꯇꯣꯝꯕꯤ, ꯀꯩꯗꯧꯔꯦ? ꯑꯩ ꯀꯣꯂꯦꯖ ꯆꯠꯇꯣꯏꯅꯦ꯫ ꯂꯥꯛꯑꯣ, ꯂꯥꯛꯑꯣ꯫ 2000 ꯄꯤꯔꯛꯑꯣ꯫ ꯀꯔꯤꯒꯤꯅꯣ ꯅꯪ ꯅꯨꯡꯇꯤꯒꯤ 2000 ꯂꯧꯔꯤꯁꯤꯕꯣ? ꯑꯁ, ꯏꯃꯥꯟꯅꯕꯤꯒꯤ ꯑꯆꯥꯄꯣꯠ ꯆꯥꯅꯕꯗꯣ ꯑꯩꯅ ꯄꯩꯁꯥ ꯂꯣꯏ ꯄꯨꯊꯣꯛꯏꯅꯦ꯫ ꯀꯔꯤꯒꯤ ꯅꯪ ꯂꯣꯏ ꯄꯨꯊꯣꯛꯑ ꯆꯥꯔꯕ ꯅꯨꯡꯇꯤꯒꯤ ꯍꯥꯏꯁꯦ? ꯑꯁ, ꯄꯤꯔꯛꯑꯣ꯫ ꯃꯤ ꯃꯥꯡꯗ ꯀꯃꯥꯏꯅ ꯈꯤꯇꯪ ꯄꯨꯔ ꯆꯠꯇꯣꯏꯅꯣ? ꯑꯩꯈꯣꯏ ꯍꯧꯖꯤꯛ ꯊꯣꯛꯂꯛꯀꯗꯧꯔꯦ, ꯂꯥꯏꯟ ꯀ꯭ꯂꯤꯌꯥꯔ ꯑꯣꯏꯍꯜꯂꯣ꯫ ꯅꯪ ꯊꯤꯜꯂꯝꯃꯨꯔꯣ, ꯀꯃꯥꯏꯅ ꯇꯧꯒꯦ? ꯌꯥꯔꯅꯤ, ꯑꯩ ꯏꯃꯥꯟꯅꯕꯤ ꯂꯥꯛꯇꯣꯏꯅꯦ꯫ ꯃꯃꯥꯅ ꯄꯤꯔꯤꯕ ꯁꯦꯟꯁꯦ ꯉꯥꯎꯁꯟꯅꯕ ꯅꯠꯇꯦꯀꯣ꯫ ꯑꯔꯦꯝꯕ ꯁꯤꯖꯤꯟꯅꯕ ꯌꯥꯗꯦ꯫ ꯅꯃꯥꯟꯅꯕꯤꯒ ꯑꯆꯥꯄꯣꯠ ꯆꯥꯅꯕꯗ ꯀꯩꯁꯨ ꯀꯥꯏꯗꯦ꯫ ꯍꯣꯏ, ꯈꯪꯉꯦ꯫ ꯏꯃꯥꯗꯤꯅꯦ, ꯑꯣꯏꯗ ꯄꯠꯇ ꯉꯥꯎꯁꯟꯅꯕ ꯌꯥꯗꯦꯀꯣ꯫ ꯅꯁꯥꯅ ꯚꯥꯞ ꯇꯥꯎ꯫ ꯈꯪꯉꯦ ꯍꯥꯏꯕ꯫ ꯆꯠꯂꯨꯒꯦꯀꯣ꯫ ꯆꯠꯂꯣ, ꯆꯠꯂꯣ꯫ ꯉꯥꯏꯈꯣ꯫ ꯑꯁ, ꯅꯪꯒꯤ ꯊꯥꯏꯅꯒꯤ ꯆꯠꯅꯕꯤꯗꯣ ꯑꯃꯨꯛ ꯇꯧꯗꯣꯔꯕ? ꯊꯥꯏꯅꯒꯤ ꯌꯥꯎꯗꯕ ꯌꯥꯗꯦ꯫ ꯆꯠꯂꯣ, ꯌꯥꯔꯦ꯫ ꯆꯠꯂꯣ꯫ ꯍꯣꯏ, ꯁꯨꯒꯨꯅꯨꯒꯤꯗꯣ ꯑꯦꯂꯥꯔꯠ ꯑꯣꯏꯌꯣ꯫ ꯇꯥꯃꯣ, ꯃꯐꯝꯁꯦ ꯌꯥꯝ ꯐꯖꯩ꯫ ꯑꯁ, ꯇꯥꯃꯣ, ꯃꯃꯤꯒꯤ ꯃꯥꯌꯣꯛꯇꯅꯤꯅꯦꯀꯣ ꯑꯩꯈꯣꯏꯅ ꯂꯦꯞꯄꯤꯁꯦ꯫ ꯑꯩ ꯏꯁꯥꯅ ꯏꯁꯥꯒꯤ ꯑꯄꯥꯝꯕ ꯅꯨꯄꯤ ꯈꯟꯖꯕꯗꯕꯨ ꯀꯔꯤꯒꯤ ꯏꯃꯥꯏ ꯃꯅꯥꯛꯇ ꯂꯩꯕꯅꯣ? ꯑꯗꯣ ꯃꯃꯤꯅ ꯁꯥꯒꯠꯂꯤꯕ ꯑꯁꯥ ꯃꯌꯥꯝꯗꯨꯒ꯫ ꯌꯥꯔꯦ, ꯑꯩꯅ ꯍꯥꯏꯌꯨ ꯍꯥꯏꯕꯗꯣ ꯑꯗꯨꯗꯪ ꯍꯥꯏꯌꯨ꯫ ꯍꯣꯏ, ꯇꯥꯃꯣ꯫ ꯇꯥꯃꯣ, ꯂꯥꯛꯑꯦ꯫ ꯑꯩꯈꯣꯏ ꯌꯥꯎꯒꯗ꯭ꯔꯥ? ꯅꯠꯇꯦ, ꯑꯩ ꯆꯪꯉꯨꯔꯒꯦꯕꯀꯣ꯫ ꯅꯪ ꯀꯅꯥ ꯆꯪꯒꯦ ꯍꯥꯏꯅꯣ? ꯅꯕꯥꯅꯤꯃꯛꯇꯪ ꯆꯪꯉꯣ꯫ ꯑꯩ ꯆꯪꯉꯒꯦ꯫ ꯆꯪꯉꯣ꯫ ꯐꯖꯅ ꯍꯥꯏꯔꯣ꯫ ꯈꯪꯅꯕ ꯂꯩꯕ꯭ꯔꯥ? ꯂꯩ ꯍꯥꯏꯔꯒꯗꯤ ꯃꯈꯥ ꯇꯥꯅ ꯋꯥ ꯉꯥꯡꯒꯅꯨꯀꯣ꯫ ꯂꯩꯇꯦ ꯍꯥꯏꯔꯒꯗꯤ ꯐꯣꯟ ꯄꯥꯏꯕ꯭ꯔꯥ ꯈꯣꯠꯄ꯭ꯔꯥ ꯍꯪꯉꯣ, ꯑꯗꯨꯒ ꯅꯠꯇꯦ, ꯂꯣꯟꯅ ꯊꯣꯛꯑꯒ ꯍꯥꯏꯔꯣ꯫ ꯂꯩ ꯍꯥꯏꯔꯒꯁꯨ ꯐꯥꯁꯤ ꯀꯩꯅꯣ꯫ ꯑꯩ ꯃꯤꯒꯤ ꯅꯨꯡꯁꯤꯅꯕ ꯂꯩꯕ, ꯈꯪꯅꯕ ꯂꯩꯕꯗꯗꯤ ꯌꯦꯠꯅꯤꯡꯗꯦ꯫ ꯌꯥꯔꯦ, ꯆꯠꯂꯣ, ꯉꯥꯡ ꯂꯩꯔꯅꯨ꯫ ꯆꯪꯉꯣ, ꯆꯪꯉꯣ꯫ ꯅꯛꯁꯤꯜꯂꯛꯑꯦ, ꯇꯥꯃꯣ꯫ ꯅꯪ ꯆꯪꯉꯣ, ꯆꯪꯉꯣ꯫ ꯅꯪ ꯆꯪꯉꯣ꯫ ꯑꯩ ꯇꯥꯃꯣ ꯁꯦꯟꯅꯔꯝꯒꯦ꯫ ꯀꯩꯅꯣꯝꯇ꯫ ꯀꯩ? ꯑꯩꯈꯣꯏ ꯇꯥꯃꯣꯅꯅꯦ, ꯈꯪꯅꯕ ꯂꯩꯕ꯭ꯔꯥꯌꯦ꯫ ꯀꯅꯥ ꯇꯥꯃꯣꯗꯤ? ꯇꯨ꯫ ꯀꯩꯅꯣ ꯈꯪꯅꯕꯕꯣ? ꯅꯨꯡꯁꯤꯅꯕ ꯂꯩꯕ꯭ꯔꯥꯅ꯫ ꯑꯁ, ꯀꯥꯏ ꯅꯨꯡꯁꯤꯅꯕꯅꯣ? ꯑꯩ ꯑꯉꯥꯡ ꯑꯣꯏꯔꯤ꯫ ꯅꯨꯡꯁꯤꯅꯕ ꯂꯩꯇꯦ꯫ ꯆꯠꯂꯒꯦ, ꯑꯩꯈꯣꯏꯁꯦ ꯉꯥꯏꯔꯝꯃꯅꯤ꯫ ꯀꯩ ꯍꯥꯏꯔꯛꯀꯦ? ꯈꯪꯅꯕ ꯂꯩꯇꯦ ꯍꯥꯏ, ꯇꯥꯃꯣ꯫ ꯈꯪꯅꯕ ꯂꯩꯇꯦꯌꯦ? ꯑꯗꯣ ꯑꯇꯩꯗꯤ ꯀꯔꯤ ꯀꯔꯤ ꯍꯥꯏꯔꯝꯃꯤ? ꯃꯣꯏ ꯃꯆꯦꯅ ꯊꯦꯡꯉꯦꯅ ꯉꯥꯏꯔ ꯆꯠꯈ꯭ꯔꯕꯅꯤ꯫ ꯑꯗꯣ ꯇꯥꯃꯣ, ꯈꯔꯒ ꯇꯛꯑꯗꯤ ꯌꯥꯗꯧ ꯃꯥꯜꯂꯦ, ꯇꯥꯃꯣ꯫ ꯑꯗꯨ ꯑꯣꯏꯔꯒꯅ ꯈꯔ ꯀꯨꯏꯅ ꯇꯛ ꯇꯥꯔꯦꯗꯅ꯫ ꯂꯥꯎ, ꯃꯌꯨꯝ ꯆꯪꯉꯨꯁꯤ꯫ ꯉꯝꯃꯣꯏ, ꯉꯝꯃꯣꯏ꯫ ꯀꯩꯅꯣ ꯃꯌꯨꯝ ꯆꯪꯁꯤ? ꯀꯩꯅꯣ ꯅꯪ ꯑꯃꯨꯛ ꯅꯔꯤꯟ ꯌꯥꯎꯗ꯭ꯔꯤꯗꯨꯅ? ꯅꯨꯄꯤ ꯑꯉꯥꯡꯗꯗꯤ ꯄꯥꯡꯒꯜ ꯄꯨꯊꯣꯛꯅꯤꯡꯗꯦ꯫ ꯃꯣꯏ ꯆꯠꯂꯒ ꯃꯤ ꯐꯨꯅꯧꯁꯦ ꯍꯥꯏꯕ ꯅꯠꯇꯤꯌꯦ꯫ ꯆꯪꯉꯒ ꯋꯥꯔꯤ ꯍꯥꯏꯐꯦꯠ ꯁꯥꯎꯁꯦ ꯍꯥꯏꯕ ꯋꯥꯅꯤ ꯀꯩꯅꯣ꯫ ꯑꯁ, ꯑꯩ ꯇꯜꯂꯤ꯫ ꯅꯪ ꯂꯩꯍꯧꯔꯣ, ꯏꯕꯥꯅꯤ ꯆꯠꯁꯤ ꯂꯥꯎ꯫ ꯍꯣꯏ, ꯂꯥꯛꯀꯦ꯫ ꯑꯩ ꯀꯧꯒꯦ, ꯇꯥꯃꯣ꯫ ꯌꯨꯝꯁꯦ ꯀꯅꯥ ꯀꯅꯥ ꯂꯩꯒꯦ? ꯀꯔꯤꯅꯣ ꯇꯧꯔꯤꯗꯨꯕꯣ? ꯍꯥ? ꯀꯔꯤ ꯈꯨꯀꯧꯅꯣ ꯑꯗꯨꯕꯣ? ꯌꯥꯗ꯭ꯔꯣ? ꯃꯤ ꯂꯩꯕꯤꯕ꯭ꯔꯥ ꯈꯣꯠꯄꯤꯕ꯭ꯔꯥ? ꯚꯥꯏ, ꯑꯝꯇ ꯀꯧ꯫ ꯌꯨꯝꯁꯤꯕꯨ ꯃꯤ ꯂꯩꯕ꯭ꯔꯣ? ꯑꯦ, ꯀꯅꯥ? ꯆꯦ꯫ ꯑꯦ, ꯂꯥꯛꯑꯣ, ꯀꯥꯈꯠꯂꯛꯑꯣ, ꯐꯝꯁꯤ ꯂꯥꯛꯑꯣ꯫ ꯍꯣꯏ, ꯆꯦ꯫ ꯃꯥ, ꯁꯦꯟꯗꯜ ꯂꯧꯊꯣꯛꯎꯔꯅꯨ ꯌꯥꯗ꯭ꯔꯣ? ꯑꯦ, ꯌꯥꯅꯤꯗ꯫ ꯂꯥꯛꯑꯣ, ꯐꯝ ꯂꯥꯛꯑꯣ꯫ ꯁꯦ, ꯁꯤꯗ ꯐꯝ꯫ ꯁꯤꯗ꯫ ꯍꯣꯏ꯫ ꯅꯪꯁꯤꯗꯤꯕ꯫ ꯇꯣꯡꯖꯜꯂꯣ, ꯇꯣꯡꯖꯜꯂꯣ꯫ ꯌꯥꯅꯤ, ꯌꯥꯅꯤ, ꯆꯦ꯫ ꯁꯦ, ꯁꯤꯗ ꯐꯝ꯫ ꯌꯥꯅꯤꯗ, ꯑꯩꯗꯤ ꯑꯗꯨꯝ ꯂꯦꯞꯄꯤ꯫ ꯑꯗꯣ ꯀꯩ ꯂꯩꯔꯒꯦ ꯅꯣꯏꯅ ꯏꯊꯥ ꯊꯥꯖꯗꯅ ꯂꯥꯛꯏꯁꯤꯕꯣ? ꯆꯨꯝꯅ ꯁꯨꯝ ꯀꯣꯏꯔꯛꯄꯅꯤ, ꯆꯦ꯫ ꯅꯍꯥꯟ ꯂꯧꯕꯨꯛꯇ ꯋꯥꯔꯤ ꯁꯥꯟꯅꯕꯗꯨꯁꯨ ꯃꯔꯥꯡ ꯃꯔꯥꯡ ꯒ꯭ꯌꯥꯟ ꯇꯥꯍꯧꯗ꯭ꯔꯦ꯫ ꯑꯗꯩ ꯏꯆꯦ ꯍꯣꯏꯁꯨ ꯌꯨꯝ ꯈꯪꯕ ꯑꯣꯏꯅꯅ꯫ ꯍꯣꯏ꯫ ꯑꯗꯣ ꯑꯩꯈꯣꯏꯒꯤꯗꯤ ꯏꯆꯤꯜ ꯏꯅꯥꯎꯈꯛ ꯂꯩꯕꯅꯤꯅ ꯌꯨꯝ ꯂꯩꯈꯔꯩꯁꯨ ꯅꯥꯇꯩ ꯀꯌꯥ ꯆꯥꯗꯦ꯫ ꯅꯣꯏ ꯂꯥꯛꯏꯁꯦ ꯏꯀꯥꯏꯕꯅ꯫ ꯀꯩꯁꯨ ꯀꯥꯏꯗꯦꯗ, ꯆꯦ꯫ ꯆꯦ ꯍꯣꯏꯒꯤ ꯁꯨꯃꯥꯏꯅ ꯂꯩꯕꯁꯤꯅꯕꯨ ꯍꯦꯟꯅ ꯅꯨꯡꯉꯥꯏꯗꯧ ꯃꯥꯜꯂꯦ, ꯏꯪꯅ ꯆꯤꯛꯅ꯫ ꯑꯗꯣ ꯅꯣꯏ ꯑꯩꯈꯣꯏꯗ ꯂꯥꯛꯄꯁꯤꯗꯤ ꯀꯩ ꯆꯥꯅꯤ? ꯀꯩꯝ ꯆꯥꯔꯣꯏꯗ, ꯆꯦ, ꯌꯥꯔꯦ꯫ ꯀꯩꯝ ꯆꯥꯔꯔꯣꯏꯒꯦ꯫ ꯉꯥꯏꯈꯣ, ꯆꯥ ꯊꯛꯁꯦ꯫ ꯑꯩ ꯑꯩꯈꯣꯏ ꯇꯣꯝꯕꯤꯗ ꯍꯥꯏꯒꯦ꯫ ꯇꯣꯝꯕꯤ! ꯇꯣꯝꯕꯤ! ꯍꯥꯎ꯫ ꯆꯥ ꯈꯤꯇ ꯁꯦꯝꯃꯨ ꯂꯥꯛꯑꯣ, ꯃꯤ ꯂꯥꯛꯏꯁꯦ꯫ ꯌꯨꯝꯗ ꯑꯃꯨꯛ ꯂꯥꯛꯏꯅꯦ꯫ ꯑꯩꯈꯣꯏ ꯆꯦꯗꯒ ꯑꯃꯨꯛ ꯂꯣꯏ ꯍꯥꯏꯔꯝꯗꯅꯅꯦ꯫ ꯑꯁ꯫ ꯃꯤ ꯂꯥꯛꯏꯁꯦ ꯆꯥ ꯑꯝꯇ ꯁꯦꯝꯃꯛꯎꯅꯦ ꯅꯪꯕꯣ꯫ ꯑꯧ꯫ ꯉꯥꯛꯇꯪ ꯐꯝꯃꯨꯀꯣ꯫ ꯑꯧ꯫ ꯆꯦ ꯍꯣꯏꯁꯦ ꯌꯥꯝ ꯅꯨꯡꯉꯥꯏꯔꯝꯗꯧ ꯃꯥꯜꯂꯦ꯫ ꯍꯣꯏ꯫ ꯑꯁ, ꯑꯩꯈꯣꯏ ꯑꯗꯥꯏꯗꯗꯤ ꯂꯥꯡꯕꯣ, 39, ꯒꯥꯔꯤ ꯃꯈꯣꯜ ꯇꯥꯏꯌꯦ꯫ ꯑꯁ, ꯒ꯭ꯌꯥꯟꯒ ꯇꯥꯗꯦ, ꯆꯦ꯫ ꯑꯣ, ꯑꯣꯀꯦ, ꯂꯥꯛꯑꯒꯦ꯫ ꯁꯤꯗꯤ ꯌꯥꯝ ꯅꯨꯡꯉꯥꯏꯌꯦ꯫ ꯇꯥꯃꯣ, ꯆꯠꯅꯕ ꯇꯧꯁꯤ꯫ ꯀꯩꯗꯧꯔꯒꯦ? ꯑꯁꯣꯝꯒꯤ ꯊꯕꯛꯇꯣ ꯂꯥꯛꯑꯦ꯫ ꯑꯣ, ꯐꯔꯦ ꯆꯦ, ꯑꯩ ꯏꯃꯥꯔꯖꯦꯟꯁꯤ ꯑꯃ ꯂꯥꯛꯑꯦ꯫ ꯅꯣꯡꯃ ꯃꯇꯥꯡ ꯆꯥꯕꯗ ꯂꯥꯛꯑꯒ ꯐꯖꯅ ꯊꯛꯑꯒꯦ꯫ ꯑꯁ, ꯂꯣꯟꯕꯗꯤ ꯆꯪꯈ꯭ꯔꯦ, ꯅꯨꯡꯉꯥꯏꯔꯦ꯫ ꯑꯗꯨ ꯁꯥꯎꯔꯨꯅꯨ ꯆꯦ, ꯉꯁꯤꯒꯤꯗꯤ ꯆꯠꯂꯒꯦ꯫ ꯑꯗꯣ ꯀꯩꯒꯨꯝꯕ ꯑꯗꯨꯝ ꯑꯋꯥꯠꯄ ꯂꯩꯔꯁꯨ ꯆꯦ ꯑꯗꯨꯝ ꯇꯥꯟꯅꯁꯤꯀꯣ, ꯏꯆꯤꯟ ꯏꯅꯥꯎꯗꯧꯅ ꯂꯣꯏꯅꯁꯦ꯫ ꯍꯣꯏ, ꯌꯥꯏ꯫ ꯂꯥꯎ꯫ ꯗꯗꯥ! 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 ꯈꯪꯉꯤꯍꯦ! ꯀꯔꯤ ꯑꯉꯥꯡꯅꯣ ꯈꯪꯗꯦ꯫ ꯇꯧꯍꯧꯔꯦ ꯇꯣ꯫ ꯏꯃꯥ ꯇꯥꯟꯅꯕ꯭ꯔꯣ ꯇꯧꯏꯗꯣ? ꯅꯪ ꯍꯜꯂꯛꯑꯣ ꯅꯪꯉꯣꯟꯗ! ꯌꯥꯔꯦ ꯇꯣ꯫ ꯀꯩꯅꯣ ꯍꯥꯏꯔꯣ꯫ ꯅꯪ ꯅꯍꯥꯟ ꯂꯧꯕꯨꯛ ꯆꯠꯂꯨꯕꯗꯒꯤ ꯑꯗꯨꯝ ꯃꯪ ꯃꯪ ꯐꯝꯃꯤꯗꯣ ꯀꯩꯒꯤꯅꯣ? ꯑꯦ, ꯋꯥꯈꯜ ꯈꯜꯂꯤꯅꯦ ꯑꯩ꯫ ꯂꯥꯏ ꯑꯣꯛꯅꯩꯔꯥ? ꯑꯩꯈꯣꯏ ꯃꯥ ꯍꯥꯏꯗꯣꯛꯀꯦ? ꯍꯥꯏꯔꯨꯅꯨ꯫ ꯍꯩꯄꯥ ꯌꯥꯝ ꯁꯥꯈꯔꯦ ꯑꯉꯥꯡꯅꯤꯅ꯫ ꯑꯗꯨ ꯀꯩꯒꯤꯅꯣ ꯃꯪꯉꯤꯗꯣ ꯍꯥꯏꯔꯣ꯫ ꯀꯩꯁꯨ ꯇꯧꯗꯦ꯫ ꯀꯩꯅꯣ ꯅꯪꯅ ꯅꯨꯡꯗꯥꯡꯁꯤꯗ ꯀꯦꯔꯒ ꯍꯜꯂꯛꯏꯗꯨꯅ? ꯀꯥꯏ ꯆꯠꯂꯨꯏꯕ? ꯕꯥꯔꯗꯦ ꯆꯠꯂꯨꯏꯅꯦ꯫ ꯍꯜꯂꯛꯇ ꯉꯥꯏꯔꯤ ꯑꯗꯨꯏꯅꯦ꯫ ꯅꯨꯡꯉꯥꯏꯔꯦꯅꯦ ꯅꯪ ꯍꯥ? ꯏꯃꯥꯅ ꯄꯩꯁꯥ ꯁꯦꯟ ꯄꯤꯕꯤꯗꯅ ꯇꯧꯕꯗꯒꯤ ꯊꯦꯡ ꯊꯦꯡ ꯍꯜꯂꯛꯄꯤ, ꯅꯨꯡꯉꯥꯏꯔꯦꯕ ꯌꯥꯝꯅ ꯅꯪ꯫ ꯍꯧꯖꯤꯛꯀꯥꯟ ꯁꯨꯃꯥꯏꯅ ꯂꯣꯏ ꯇꯧꯅꯔꯕꯅꯦ꯫ ꯑꯩ ꯉꯁꯤꯗꯪ ꯆꯠꯄꯗꯨꯗ ꯀꯩꯗꯧꯔꯒꯦ? ꯅꯍꯥꯟꯈꯩ ꯆꯠꯄ꯭ꯔꯣ? ꯑꯦ, ꯂꯦꯡꯒ ꯕꯌꯥꯒꯗꯤ ꯌꯥꯎꯗ꯭ꯔꯣ? ꯌꯥꯎꯗꯦ, ꯑꯩ ꯏꯇꯣꯟ ꯆꯠꯂꯦ꯫ ꯅꯪ ꯆꯠꯊꯣꯛ ꯈꯣꯠꯇꯣꯛꯄꯗ ꯃꯣꯏꯒ ꯆꯠꯃꯤꯟꯅꯧ꯫ ꯍꯌꯦꯡ ꯁꯣꯏ ꯉꯥꯝꯃꯒ ꯅꯪ ꯀꯅꯥꯅ ꯀꯩꯅꯣ ꯇꯧꯗꯣꯔꯤꯒꯦ? ꯑꯩ ꯂꯩꯁꯥꯕꯤ ꯐꯥꯕꯅꯤ, ꯃꯣꯏ ꯆꯠꯃꯤꯟꯅꯒꯗ꯭ꯔꯣ? ꯂꯩꯁꯥꯕꯤ ꯌꯥꯝ ꯐꯥꯅꯤꯡꯕ꯭ꯔꯣ ꯅꯪ? ꯆꯪꯉꯣ, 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 ꯆꯪꯉꯣ꯫ ꯏꯃꯥꯏꯗꯣ ꯌꯦꯡꯉꯨ ꯅꯪ꯫ ꯆꯪꯉꯣ, ꯆꯪꯉꯣ꯫ ꯃꯃꯥ꯫ ꯀꯩꯗꯧꯔꯦ, ꯏꯆꯥ ꯇꯣꯝꯕꯤ? ꯗꯗꯥꯅ ꯐꯨꯔꯛꯏꯕ꯫ ꯀꯩꯒꯤ ꯐꯨꯔꯤꯕ ꯏꯆꯥꯗ? ꯅꯍꯥꯟ ꯃꯥꯅ ꯂꯧꯕꯨꯛ ꯆꯠꯂꯨꯕꯗꯒꯤ ꯃꯆꯤ ꯃꯆꯤ ꯈꯨꯗꯤꯡ ꯐꯝ ꯂꯩꯌꯦꯅ ꯍꯥꯏꯔꯨꯕꯩ ꯐꯨꯔꯛꯏꯕ꯫ ꯑꯣ, ꯏꯃꯥ ꯇꯧꯒꯦꯁꯦ, ꯏꯃꯥ ꯇꯧꯒꯦꯁꯦ, ꯅꯪ ꯆꯪꯉꯣ, ꯆꯪꯉꯣ ꯃꯅꯨꯡꯗ꯫ ꯆꯪꯉꯣ, ꯆꯪꯉꯣ꯫ ꯑꯁ, ꯀꯥꯡ ꯆꯤꯛꯄ ꯃꯐꯝꯁꯤꯗ ꯅꯠꯇ꯭ꯔꯗꯤ ꯂꯩꯇ꯭ꯔꯕ ꯈꯪꯗꯦ ꯇꯥꯃꯣ ꯁꯤꯁꯨ꯫ ꯃꯤ ꯃꯅꯤꯡ ꯃꯌꯥꯗ ꯂꯨꯝꯗ꯭ꯔꯒꯗꯤ ꯃꯤꯒꯤ ꯁꯨꯃꯥꯡꯗ ꯂꯨꯝꯃꯨꯗ꯭ꯔꯣ? ꯏ, ꯂꯨꯝꯒꯗꯕꯅꯤ ꯀꯩꯅꯣ, ꯀꯩꯗꯧꯗꯣꯏꯅꯣ? ꯌꯣꯠ ꯍꯥꯠꯇꯣꯛꯑꯝꯃꯗꯤ꯫ ꯏ, ꯑꯗꯨꯒꯤ ꯋꯥ ꯁꯥꯟꯅ ꯇꯧꯔꯛꯀꯅꯣ ꯃꯤ, ꯀꯃꯥꯏꯅ ꯅꯨꯄꯤ ꯐꯪꯗꯣꯔꯤꯒꯦ ꯑꯩ? ꯑꯉꯥꯡ ꯆꯪꯉꯤꯗ ꯊꯣꯛꯂꯛꯄꯒꯅꯦ, ꯍꯜꯂꯁꯤ꯫ ꯊꯣꯛꯂꯛꯏ ꯊꯣꯛꯂꯛꯇꯦ ꯌꯦꯡꯉ꯫ ꯑꯦ, ꯆꯠꯂꯣ, ꯅꯁꯥ ꯆꯠꯂꯣ꯫ ꯍꯣꯏ꯫ ꯐꯝꯃꯨ꯫ ꯀꯩꯗꯧ ꯐꯝꯗꯣꯏꯅꯣ? ꯇꯜꯂꯤꯕꯣ ꯅꯪꯁꯦ, ꯅꯣꯡꯃꯇ ꯅꯣꯛꯐꯦꯠ ꯇꯧꯔ ꯊꯣꯛꯂꯛꯇꯦꯕꯣ꯫ ꯑꯌꯨꯛ ꯅꯨꯡꯊꯤꯟꯗ ꯍꯦꯟꯗꯣꯛꯇꯅ ꯅꯪꯅ ꯅꯨꯡꯗꯥꯡꯁꯤꯕꯨ ꯑꯉꯥꯡ ꯊꯥꯔꯛꯏꯅꯦꯕ꯫ ꯍꯥ? ꯕꯣꯀꯨꯟꯗꯣ ꯑꯩꯈꯣꯏ ꯌꯨꯝꯗ ꯇꯣꯏꯅ ꯂꯥꯛꯃꯟꯗꯅꯅꯦ, ꯑꯩꯈꯣꯏ ꯆꯦꯅ ꯑꯩꯉꯣꯟꯗ ꯕꯣꯀꯨꯟꯅ ꯇꯣꯏ ꯇꯣꯏ ꯂꯥꯛꯏꯁꯦ ꯀꯩꯒꯤꯅꯣꯅ ꯍꯪꯉꯕꯅꯤ꯫ ꯃꯥꯅ ꯈꯔ ꯃꯈꯣꯡ ꯌꯥꯡꯉꯦ, ꯄꯥꯈꯣꯟ ꯆꯠꯄ ꯊꯨꯏꯌꯦꯅ ꯇꯧꯅꯤ꯫ ꯂꯩꯀꯥꯏꯒꯤ ꯑꯉꯥꯡꯁꯦ ꯅꯪꯅ ꯈꯪꯗꯕ ꯀꯩ ꯂꯩꯔꯤꯒꯦ? ꯑꯆꯥꯄꯣꯠ ꯄꯤꯕꯤꯗꯅ ꯂꯣꯏ ꯊꯦꯝꯅꯦꯕ꯫ ꯈꯣꯏꯗꯧ ꯁꯥꯎꯔꯅꯤ꯫ ꯆꯠꯂꯣ, ꯆꯣ꯫ ꯆꯠꯂꯣꯏ꯫ ꯆꯠꯂꯣ꯫ ꯅꯪꯗꯤ ꯑꯩꯅ ꯅꯨꯡꯁꯤ ꯍꯥꯏꯔꯁꯨ ꯁꯨꯡꯌꯥ ꯌꯥꯕꯤꯗꯦ꯫ ꯏꯁ꯫ ꯑꯗꯣ ꯅꯪ ꯌꯥꯔꯣꯕ? ꯉꯝꯃꯔꯣꯏ꯫ ꯑꯩ ꯅꯨꯄꯥ ꯀꯣꯏꯅꯅꯤꯡꯗꯦ꯫ ꯑꯗꯨꯗꯤ ꯉꯁꯤ ꯁꯤꯗ ꯂꯦꯛꯑꯅꯤ꯫ ꯑꯁ, ꯃꯀꯣꯛ ꯆꯥꯛꯏꯅꯦ ꯁꯤꯗꯤ꯫ ꯍꯦꯂꯦꯟ, ꯀꯩꯅꯣ ꯄꯨꯔꯛꯑꯣ, ꯀꯦꯝꯄꯤꯡꯒꯤ ꯆꯤꯌꯥꯔꯗꯣ ꯀꯩꯅꯣ ꯇꯧꯔꯣ, ꯊꯔꯛꯑꯣ꯫ ꯑꯥꯏ꯫ ꯇꯨꯝꯃꯁꯤ ꯂꯥꯛꯑꯣ꯫ ꯍꯩꯃꯥ! ꯇꯨꯝꯒꯦ ꯁꯤꯗ꯫ ꯑꯗꯨꯗꯤ ꯑꯩ ꯀꯩꯅꯣꯝ ꯍꯥꯏꯒꯦ꯫ ꯑꯩꯅ ꯌꯥꯔꯗꯤ ꯁꯤꯗ ꯑꯗꯨꯝ ꯇꯣꯏꯅ ꯂꯥꯛꯑꯔꯣꯏꯗ꯭ꯔꯣ? ꯂꯥꯛꯑꯔꯣꯏ꯫ ꯂꯥꯛꯑꯔꯣꯏꯌꯦ? ꯂꯥꯛꯑꯔꯣꯏꯀꯣ? ꯂꯥꯛꯑꯔꯣꯏ꯫ ꯑꯗꯨ ꯌꯥꯔꯦ꯫ ꯆꯠꯂꯣ ꯆꯣ꯫ ꯑꯁꯦꯡꯕꯒꯤ? ꯍꯣꯏ꯫ ꯑꯁꯦꯡꯕ ꯌꯥꯔꯦꯀꯣ? ꯍꯣꯏ꯫ ꯇꯣꯏꯅ ꯂꯥꯛꯄ ꯌꯥꯔꯣꯏꯀꯣ? ꯂꯥꯛꯑꯣꯏꯕ꯫ ꯑꯗꯣ ꯃꯔꯛ ꯃꯔꯛꯇ ꯑꯩꯅ ꯎꯅꯁꯦ ꯍꯥꯏꯕꯗ ꯊꯣꯛꯂꯛꯑꯣꯕ꯫ ꯈꯟꯅꯁꯦ꯫ ꯑꯣ꯫ ꯑꯩ ꯇꯨꯝꯃꯦꯀꯣ꯫ ꯑꯩ ꯇꯨꯝꯃꯦꯀꯣ ꯑꯩ꯫ ꯑꯁ! ꯅꯪ ꯈꯟꯅꯁꯦ ꯍꯥꯏ ꯅꯠꯇ꯭ꯔꯣ? ꯌꯥꯔꯒꯦ꯫ ꯑꯗꯨꯗꯤ ꯅꯪ ꯑꯩꯅ ꯀꯧꯕ ꯊꯣꯛꯂꯛꯎꯀꯣ꯫ ꯍꯣꯏ, ꯆꯠꯂꯒꯦ꯫ ꯆꯪꯉꯣ, ꯅꯍꯥꯟ ꯆꯪꯉꯣ, ꯑꯩ ꯉꯥꯏꯕꯤꯔꯒꯦ꯫ ꯑꯁ, ꯃꯪꯗꯅꯁꯨ ꯂꯩꯔꯤ ꯃꯁꯦ꯫ ꯑꯦ, ꯀꯩꯗꯧꯔꯤꯕ ꯅꯪꯗꯤ? ꯏꯆꯦ꯫ ꯌꯥꯝꯅ ꯕꯁꯟꯇꯒ ꯂꯥꯛꯈꯤꯕꯩ ꯃꯑꯣꯡꯂꯣ ꯇꯧꯔꯤꯁꯤꯕꯣ? ꯂꯥꯛꯇꯦ꯫ ꯑꯗꯣ ꯏꯆꯦ, ꯃꯣꯏꯒꯤ ꯏꯝꯐꯥꯜ ꯏꯃꯥꯗꯣ, ꯃꯣꯏ ꯏꯃꯨꯡꯗꯣ ꯐꯔꯝꯒꯗ꯭ꯔꯣ? ꯐꯔꯝꯅꯤ ꯀꯩꯅꯣ, ꯃꯆꯥꯅꯨꯄꯥꯒꯗꯣ ꯌꯦꯡꯉꯣ, ꯑꯩꯈꯣꯏꯗ ꯅꯍꯥꯟ ꯂꯥꯛꯏꯗꯣ ꯏꯅꯥꯛ ꯈꯨꯜꯂꯦꯅ ꯆꯥꯎꯊꯣꯛ ꯈꯣꯠꯇꯣꯛꯄꯁꯨ ꯑꯝꯇ ꯌꯥꯎꯗꯦ, ꯏꯆꯝ ꯆꯝꯗ꯭ꯔꯣ? ꯑꯁ꯫ ꯑꯗꯣ ꯉꯥꯏꯈꯣ, ꯀꯩꯒꯤꯅꯣ ꯅꯪꯅ ꯌꯥꯝ ꯀꯨꯞꯅ ꯍꯪꯉꯤꯁꯤꯅ? ꯀꯩꯁꯨꯝ ꯇꯧꯗꯦꯗ, ꯁꯨꯝ ꯏꯆꯦꯗꯤ ꯈꯪꯉꯝꯅꯦꯅ꯫ ꯂꯥꯛꯑꯣꯁꯦ, ꯇꯨꯝꯃꯨꯔꯁꯦ, ꯊꯦꯡꯉꯦ꯫ ꯊꯥꯗꯅꯦ ꯃꯣꯟꯗ꯭ꯔꯪ ꯑꯃꯨꯛ ꯁꯥꯟꯅ ꯂꯩꯔꯅꯨ, ꯂꯥꯛꯑꯣ, ꯊꯦꯡꯉꯦ꯫ ꯀꯩꯝ ꯍꯥꯏꯔꯛꯑꯅꯨꯀꯣ꯫ ꯉꯁꯤ ꯄꯩꯊꯣꯛ ꯈꯥꯎꯁꯦ ꯑꯝꯇ ꯂꯧꯊꯣꯛꯎꯗꯅ ꯄꯣꯊꯥꯕꯗ꯫ ꯑꯦ, ꯃꯃꯤ꯫ ꯐꯝꯃꯣ, ꯐꯝꯃꯣ꯫ ꯑꯦꯂꯦꯟ, ꯅꯣꯏ ꯇꯥꯃꯣꯁꯦ ꯍꯟꯗꯛ ꯃꯔꯛꯁꯦ ꯀꯩꯗꯧꯕ ꯌꯥꯎꯏ? ꯀꯩꯁꯨ ꯊꯣꯏꯗꯣꯛꯄ ꯇꯧꯗꯦꯗ, ꯃꯃꯤ꯫ ꯑꯦꯂꯦꯟ, ꯃꯃꯤꯗ ꯑꯣꯏꯗꯕ ꯉꯥꯡꯒꯅꯨ꯫ ꯃꯃꯤꯗꯤ ꯋꯥ ꯑꯅꯤꯔꯛ ꯁꯨꯅ ꯉꯥꯡꯕ ꯅꯠꯇꯦ꯫ ꯃꯃꯤ, ꯇꯥꯃꯣꯗꯣ ꯐꯥꯔꯝ ꯃꯅꯥꯛꯇꯒꯤ ꯅꯨꯄꯤ ꯑꯃ ꯈꯪꯅꯕꯅꯦ꯫ ꯅꯣꯏ ꯅꯍꯥꯟ ꯑꯩꯉꯣꯟꯗ ꯍꯥꯏꯗꯤ ꯀꯩꯒꯤꯅꯣ? ꯇꯥꯃꯣꯅ ꯍꯥꯏꯒꯅꯨ ꯍꯥꯏꯕꯗꯨꯗ꯫ ꯃꯃꯤꯅ ꯌꯥꯗꯦ ꯍꯥꯏꯌꯣ ꯃꯗꯨ꯫ ꯈꯨꯡꯒꯪ ꯅꯨꯄꯤ, ꯂꯋꯥꯏ ꯊꯋꯥꯏꯒꯤ ꯅꯨꯄꯤꯗꯣ ꯃꯃꯤꯅ ꯄꯥꯝꯗꯦ ꯍꯥꯏꯌꯨ ꯅꯪ ꯇꯥꯃꯣꯗ꯫ ꯍꯣꯏ꯫ ꯈꯪꯗ꯭ꯔꯦꯗ, ꯃꯆꯥꯅꯨꯄꯥꯅ ꯑꯃꯨꯛ, ꯃꯃꯥꯅ ꯑꯃꯨꯛ ꯑꯃ꯫ ꯃꯌꯩ ꯊꯣꯡ ꯀꯥꯞꯁꯜꯂ ꯁꯤꯖꯅꯤ꯫ ꯆꯠꯂꯣ ꯍꯣꯏ, ꯅꯪꯅ ꯑꯃꯨꯛ ꯑꯃ꯫ ꯈꯪꯗ꯭ꯔꯦꯗ, ꯑꯩ ꯋꯥꯔꯦ꯫ ꯅꯪꯅ ꯅꯨꯡꯁꯤ ꯍꯥꯏꯕ ꯌꯥꯔꯛꯄꯩꯗꯤ ꯍꯔꯥꯎꯋꯦꯕꯨ, ꯅꯪ ꯎꯅꯕꯁꯤꯗꯤ ꯄꯨꯔꯥ ꯁꯤꯁꯇꯦꯝ ꯑꯃꯅꯦ ꯑꯩꯅ ꯇꯧꯔꯤꯁꯦ꯫ ꯑꯗꯣ ꯉꯁꯤꯗꯤ ꯅꯪꯒꯤ ꯅꯥꯀꯟ ꯅꯥꯀꯟꯗ ꯂꯦꯞꯄ ꯅꯨꯄꯥ ꯑꯅꯤꯗꯣ ꯂꯥꯛꯇꯦꯅ? ꯉꯁꯤꯗꯤ ꯏꯃꯥꯒ ꯊꯕꯛ ꯑꯃ ꯆꯠꯈꯤꯌꯦ, ꯑꯗꯨꯒꯤ ꯏꯊꯟꯗ ꯑꯗꯨꯝ ꯄꯥꯏꯊꯔꯛꯑꯕ꯫ ꯑꯗꯣ ꯅꯪ ꯁꯨꯝ ꯏꯕꯥꯅꯤ ꯎꯅ ꯈꯨꯗꯤꯡꯒꯤ ꯑꯉꯥꯡꯗ ꯑꯃꯨꯛ ꯊꯥꯖꯟ, ꯅꯪ ꯑꯃꯨꯛ ꯀꯧꯊꯣꯛ ꯁꯨꯝ ꯇꯧꯕꯗꯣ ꯅꯨꯡꯉꯥꯏꯇ꯭ꯔꯦꯕ꯫ ꯅꯪ ꯐꯣꯟ ꯑꯃ ꯄꯥꯏꯔꯣ, ꯀꯩꯗꯧꯔꯒꯦ? ꯏꯁ, ꯉꯝꯃꯔꯣꯏ꯫ ꯑꯩꯈꯣꯏ ꯆꯦꯅ ꯉꯥꯡꯅꯤ꯫ ꯑꯩꯅꯅꯦ, ꯅꯪꯅ ꯍꯥꯏꯕ ꯌꯥꯔꯛꯏꯁꯤꯁꯨꯅꯦ, ꯅꯣꯏꯗꯤ ꯑꯩꯈꯣꯏ ꯌꯨꯝꯗꯁꯨ ꯆꯪꯉꯛꯏ, ꯀꯣꯏꯇꯥꯟꯁꯨ ꯇꯥꯟꯅꯩ ꯂꯩꯀꯥꯏꯁꯤꯗ꯫ ꯑꯗꯨꯒꯤ ꯑꯩꯈꯣꯏ ꯆꯦꯅ ꯈꯪꯈ꯭ꯔꯗꯤ ꯑꯩꯉꯣꯟꯗ ꯐꯨꯅꯤ, ꯉꯥꯡꯅꯤꯅꯅꯦ ꯑꯩꯅ ꯌꯥꯔꯛꯏꯗꯣ꯫ ꯑꯣ, ꯑꯩ ꯅꯨꯡꯁꯤꯕ ꯌꯥꯔꯛꯄ ꯅꯠꯇꯦꯅꯦ ꯑꯗꯨꯗꯤ ꯅꯪ ꯍꯥꯏꯁꯦ? ꯅꯨꯡꯕꯨꯗꯤ ꯅꯨꯡꯁꯤꯕꯩꯅꯦ ꯑꯗꯨꯕꯨꯗꯤ꯫ ꯈꯪꯉꯦ ꯌꯥꯔꯦ꯫ ꯑꯩ ꯅꯨꯡꯁꯤꯕꯩꯅꯦꯍꯦ꯫ ꯑꯩ ꯅꯨꯡꯁꯤꯕ ꯅꯠꯇꯦ, ꯈꯪꯉꯦ ꯅꯪꯒꯤꯗꯣ꯫ ꯅꯨꯡꯁꯤꯕꯩꯅꯦꯃꯦ꯫ ꯑꯗꯨꯗꯤ ꯅꯪ ꯐꯣꯟ ꯑꯃ ꯀꯣꯛ ꯄꯥꯏꯕ ꯀꯩꯗꯧꯕ ꯍꯥꯏꯅꯣꯕ? ꯑꯩ ꯐꯣꯟ ꯄꯥꯏꯕ ꯌꯥꯔꯣꯏꯕ, ꯏꯆꯦꯅ ꯈꯪꯉꯒ ꯑꯩꯉꯣꯟꯗ ꯌꯥꯔꯣꯏꯕ꯫ ꯈꯪꯗꯅꯕ ꯇꯨꯃꯤꯟꯅ ꯄꯥꯏꯌꯣ, ꯁꯥꯏꯂꯦꯟ ꯊꯝꯃꯒ꯫ ꯑꯁ, ꯌꯥꯔꯣꯏ, ꯑꯩ ꯍꯩꯔꯣꯏꯕ꯫ ꯅꯪꯁꯦ ꯀꯃꯥꯏꯅ ꯇꯧꯅꯤ ꯈꯪꯗꯦ ꯑꯣꯏꯕ꯫ ꯑꯩꯈꯣꯏꯔꯣꯝꯗꯗꯤꯅꯦ, ꯅꯣꯏ ꯕꯦꯁꯇꯤ ꯂꯥꯏꯔꯗꯅꯅꯦ, ꯁꯦ, ꯆꯍꯤ 5-6ꯇ ꯁꯨꯕ ꯑꯉꯥꯡꯐꯥꯎꯗꯅꯦ ꯐꯣꯟ ꯂꯣꯏ ꯄꯥꯏꯅꯔꯕꯅꯤ꯫ ꯑꯩꯈꯣꯏ ꯁ꯭ꯋꯥꯏꯗꯗꯤꯅꯦ, ꯑꯩꯈꯣꯏꯒꯨꯝꯕ ꯃꯤꯁꯦ ꯁꯨꯃꯥꯏꯅ ꯑꯗꯨꯝ ꯂꯩ꯫ ꯍꯣꯏ, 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 ꯁꯦ, ꯅꯪ ꯉꯝꯖꯔꯣ, ꯌꯥꯔꯦ꯫ ꯐꯣꯟꯒꯗꯣ ꯑꯝꯇ ꯄꯥꯏꯕꯤꯔꯨꯔꯅꯨ, ꯆꯤꯊꯤ ꯑꯣꯏꯅ ꯊꯥꯔꯛꯑꯒꯦ, ꯌꯥꯔꯦꯀꯣ? ꯍꯣꯏ꯫ ꯆꯤꯊꯤꯗꯨꯁꯨ ꯅꯣꯏ ꯆꯦ ꯐꯥꯅꯤ, ꯏꯔꯛꯀꯅꯨꯒ ꯍꯥꯏꯔꯛꯑꯣ ꯑꯗꯨꯒ ꯑꯃꯨꯛ꯫ ꯑꯗꯣ ꯑꯩꯈꯣꯏꯒ ꯅꯣꯏꯒꯗꯤ ꯊꯥꯛ ꯌꯥꯝ ꯈꯦꯠꯅꯩꯗꯣ꯫ ꯀꯩꯅꯣ ꯊꯥꯛ ꯈꯦꯠꯅꯩꯌꯦꯕꯣ? ꯃꯥꯟꯅꯗꯦ ꯍꯥꯏꯕ꯫ ꯇꯥꯅꯤꯡꯗꯦꯍꯦ, ꯅꯪꯒꯤ ꯋꯥꯍꯩ ꯈꯨꯗꯤꯡꯗꯨ ꯁꯨꯝ ꯍꯥꯏ ꯂꯩ꯫ ꯅꯣꯏꯅ ꯏꯅꯥꯛ ꯈꯨꯜꯂꯤ, ꯑꯩꯈꯣꯏꯅ ꯂꯥꯏꯔꯔꯦ꯫ ꯑꯗꯨꯒꯅꯦ, ꯑꯩꯈꯣꯏ ꯆꯦꯅꯁꯨꯅꯦ, ꯌꯥꯗꯦꯗ꯫ ꯏꯅꯥꯛ ꯈꯨꯟꯕ ꯅꯨꯄꯥꯗꯣ, ꯑꯩꯈꯣꯏ ꯆꯦꯒꯤ ꯈꯪꯅꯕ ꯅꯨꯄꯥꯗꯨꯁꯨ ꯏꯅꯥꯛ ꯈꯨꯜꯂꯦꯕꯀꯣ꯫ ꯑꯗꯣ ꯃꯥꯗꯤ ꯅꯨꯄꯥ ꯀꯌꯥ ꯌꯥꯗꯦ꯫ ꯌꯥꯔꯦ, ꯅꯪ ꯍꯦꯛ ꯋꯥꯔꯤ ꯁꯥꯟꯅ ꯈꯨꯗꯤꯡꯒꯤꯅꯦ, ꯅꯣꯏꯅ ꯁꯦꯟ ꯄꯥꯏ, ꯅꯣꯏꯅ, ꯑꯩꯈꯣꯏꯅ ꯂꯥꯏꯔꯔꯦ, ꯑꯗꯨ ꯇꯧꯋꯦ, ꯑꯗꯥ ꯇꯧꯋꯦ ꯁꯨꯝ ꯉꯥꯡꯕꯗꯣ ꯑꯩ ꯇꯥꯅꯤꯡꯗ꯭ꯔꯦ꯫ ꯂꯥꯛꯑꯣ, ꯆꯪꯉꯣ, ꯂꯥꯛꯑꯣ, ꯊꯤꯜꯂꯝꯃꯒꯦ, ꯂꯥꯛꯑꯣ꯫ ꯀꯣꯟꯅ ꯑꯃꯨꯛ ꯎꯅꯔꯁꯤ꯫ ꯌꯥꯔꯛꯇ꯭ꯔꯗꯤ꯫ ꯑꯁ, ꯌꯥꯔꯛꯀꯅꯤꯗ꯫ ꯃꯥꯅꯁꯨ ꯌꯥꯅꯤꯡꯕꯩ ꯃꯑꯣꯡ ꯎꯠꯂꯤꯗꯨꯕꯨ꯫ ꯇꯥ ꯄꯨꯟꯁꯤꯕꯗꯨꯕꯨ ꯂꯩꯇ ꯖꯥꯠꯂꯥ? ꯃꯥꯏ ꯃꯃꯥꯡꯗ ꯐꯖꯕ ꯃꯥꯟꯅꯕ ꯂꯩꯁꯦ ꯑꯝꯇ ꯆꯤꯟꯖꯟꯒꯦ꯫ ꯇꯥ ꯄꯨꯟꯁꯤꯕ꯫ ꯇꯕꯤ? ꯁꯤ ꯑꯗꯨꯝ ꯐꯝꯖꯜꯂꯣꯗ꯫ ꯍꯣꯏ꯫ ꯑꯗꯣ ꯑꯩꯅ ꯂꯥꯛꯏꯁꯦ, ꯇꯣꯝꯕꯤ ꯍꯣꯏꯒꯤꯅꯦ, ꯂꯧ ꯈꯨꯂꯪ ꯍꯧꯗꯣꯔꯦ ꯍꯥꯏꯌꯦꯕꯀꯣ꯫ ꯑꯗꯣ ꯅꯣꯏꯒꯤ? ꯇꯥ ꯄꯨꯟꯁꯤꯕꯁꯨ ꯌꯥꯎꯗꯣꯏ ꯅꯠꯇ꯭ꯔꯣ? ꯌꯥꯎꯗꯗꯤ ꯀꯩꯅꯣ? ꯃꯀꯣꯛ ꯆꯤꯡꯉꯒꯅꯦ ꯑꯩꯅ ꯌꯥꯎꯗꯣꯏꯁꯦ꯫ ꯑꯩꯁꯨ ꯌꯥꯎꯗꯣꯏꯅꯦ꯫ ꯑꯗꯨ ꯀꯩ ꯂꯩꯔꯒꯦ? ꯅꯨꯡꯗꯥꯡꯋꯥꯏꯔꯝꯁꯨ ꯑꯣꯏꯔꯦ, ꯕꯣꯔꯥ ꯆꯥꯎꯁꯦꯅ ꯍꯧꯕ ꯂꯥꯛꯄꯅꯦ꯫ ꯁꯦꯜꯒ ꯑꯝꯇ ꯂꯩꯇꯦꯗ ꯑꯩꯗꯤ꯫ ꯅꯪꯉꯣꯟꯗ ꯀꯩꯁꯨ ꯄꯨꯊꯣꯛꯑꯣ ꯍꯥꯏꯔꯣꯏꯌꯦ꯫ ꯅꯍꯥꯟ ꯏꯅꯦ ꯅꯨꯡꯁꯤ ꯍꯣꯏꯒꯤ ꯂꯧ ꯈꯨꯂꯪ ꯆꯠꯂꯨꯕꯒꯤ ꯄꯩꯁꯥ ꯄꯤꯔꯛꯑꯦ, ꯑꯗꯨꯅ ꯆꯥꯎꯁꯦ ꯍꯥꯏꯕ ꯋꯥꯅꯤ꯫ ꯍꯌꯦꯡꯂ ꯀꯩꯅꯣꯝ ꯆꯥꯁꯦꯕ꯫ ꯉꯁꯤꯗꯣ ꯑꯩ ꯊꯕꯛ ꯑꯃ ꯆꯠꯀꯗꯕ ꯂꯩꯌꯦꯕ꯫ ꯑꯁ, ꯉꯥꯛꯇꯪ ꯉꯥꯛꯇꯅꯤ, ꯀꯩꯁꯨ ꯀꯨꯏꯔꯣꯏꯌꯦ, ꯂꯥꯛꯑꯣ꯫ ꯑꯩꯁꯨ ꯍꯧꯖꯤꯛꯅꯤ ꯆꯠꯇꯣꯏꯁꯦ꯫ ꯑꯁ, ꯌꯥꯝ ꯐꯠꯇꯦ꯫ ꯍꯌꯦꯡ ꯆꯥꯁꯤꯁꯦ, ꯍꯌꯦꯡ꯫ ꯑꯩꯁꯨ ꯉꯥꯏ ꯂꯩꯔꯕꯅꯤ ꯃꯤ꯫ ꯑꯗꯣ ꯇꯥ ꯄꯨꯟꯁꯤꯕ, ꯅꯪꯒꯤ ꯂꯩꯗꯣ ꯑꯩ ꯂꯧꯖꯔꯒꯦ꯫ ꯁꯤꯔꯣ? ꯍꯣꯏ꯫ ꯁꯤ ꯌꯥꯔꯣꯏꯍꯦ, ꯅꯪ ꯑꯃꯗꯨ ꯆꯤꯜꯂꯤꯗꯨꯕꯨ꯫ ꯑꯩ ꯃꯅꯝ ꯅꯨꯡꯁꯤꯅ ꯁꯨꯝ ꯅꯝ ꯁꯥꯟꯅꯩꯅꯦ꯫ ꯅꯪ ꯆꯠꯈꯤꯔꯣꯏꯗ꯭ꯔꯣ? ꯑꯩ ꯃꯤ ꯉꯥꯏꯔꯝꯃꯅꯤꯃꯦ꯫ ꯅꯪꯁꯦ ꯑꯩ ꯇꯥꯜꯂꯤꯔꯣ? ꯑꯁ, ꯅꯠꯇꯦꯍꯦ꯫ ꯃꯤ ꯊꯕꯛ ꯑꯔꯨꯕ ꯑꯃ ꯆꯠꯅꯤ ꯍꯥꯏꯗꯨꯗꯤ ꯑꯩꯅ꯫ ꯆꯠꯆꯔꯒꯦ ꯏꯕꯨꯡꯉꯣ꯫ ꯑꯗꯣ ꯍꯌꯦꯡꯗꯤ ꯆꯥꯕ ꯌꯥꯗꯣꯏ ꯅꯠꯇ꯭ꯔꯣ? ꯍꯌꯦꯡꯗꯤ ꯌꯥꯏ ꯀꯩꯅꯣ꯫ ꯑꯗꯨꯗꯤ ꯑꯩ ꯍꯌꯦꯡ ꯂꯩꯔꯒ ꯄꯣꯔꯛꯑꯒꯦꯀꯣ ꯅꯣꯏꯗ꯫ ꯍꯣꯏ, ꯇꯣꯝꯕꯤꯒꯅꯦ ꯂꯥꯛꯃꯤꯟꯅꯔꯣ꯫ ꯑꯁ, ꯇꯣꯝꯕꯤꯗꯣ, ꯍꯣꯏ, ꯍꯪꯒꯦ꯫ ꯑꯗꯣ ꯃꯥ ꯁꯪꯗ꯭ꯔꯗꯤ ꯑꯩ ꯑꯗꯨꯝ ꯂꯥꯛꯀꯦꯀꯣ ꯏꯇꯣꯝꯗ꯫ ꯍꯣꯏ, ꯂꯥꯛꯑꯣꯁꯦ꯫ ꯑꯁ, ꯑꯩꯁꯨ ꯆꯠꯂꯒꯦꯕ꯫ ꯍꯣꯏ, ꯑꯩ ꯆꯠꯂꯒꯦꯀꯣ ꯑꯗꯨꯗꯤ꯫ ꯍꯣꯏ, ꯍꯣꯏ꯫ ꯑꯗꯣ ꯍꯌꯦꯡꯒꯤꯗꯣ ꯁꯣꯏꯕ ꯌꯥꯔꯣꯏꯀꯣ꯫ ꯍꯣꯏ, ꯍꯌꯦꯡꯗꯤ, ꯍꯌꯦꯡ ꯆꯥꯔꯁꯤ ꯌꯥꯏ꯫ ꯍꯣꯏ, ꯑꯩ ꯆꯠꯂꯒꯦꯀꯣ ꯑꯗꯨꯗꯤ꯫ ꯍꯣꯏ, ꯊꯣꯛꯃꯤꯟꯅꯔꯁꯤ꯫ ꯑꯦ! ꯀꯥꯏ ꯆꯠꯇꯣꯏꯅꯣ? ꯅꯣꯏ ꯂꯥꯛꯀꯦ ꯇꯧꯏꯅꯦ꯫ ꯑꯩꯁꯨ ꯅꯪ ꯅꯥꯛꯇ ꯂꯥꯛꯏꯅꯦ꯫ ꯑꯩꯗꯤꯅꯦ, ꯅꯪꯉꯣꯟꯗ ꯄꯥꯎ ꯑꯃ ꯌꯥꯝ ꯇꯝꯅꯤꯡꯕ, ꯍꯥꯏꯅꯤꯡꯕ꯫ ꯑꯩꯁꯨ ꯅꯪꯉꯣꯟꯗ ꯄꯥꯎ ꯑꯃ ꯇꯝꯒꯦ ꯂꯥꯛꯏꯅꯦ꯫ ꯑꯗꯣ ꯍꯥꯏꯔꯛꯑꯣꯅꯦ ꯅꯪꯗꯣ ꯍꯥꯟꯅ꯫ ꯅꯪꯒꯤꯗꯣ ꯍꯥꯟꯅ ꯍꯥꯏꯔꯛꯑꯣ ꯑꯗꯨꯝ꯫ ꯍꯥꯏꯔꯛꯑꯣꯅꯦ ꯅꯪ ꯍꯥꯟꯅ꯫ ꯅꯪꯒꯤꯗꯣ ꯍꯥꯟꯅ ꯍꯥꯏꯔꯛꯑꯣ, ꯑꯗꯨꯒ ꯑꯩ ꯑꯃꯨꯛ ꯍꯥꯏꯔꯛꯀꯦ꯫ ꯍꯣꯏꯗ, ꯑꯩ ꯍꯥꯟꯅ ꯍꯥꯏꯔꯒꯦꯀꯣ꯫ ꯑꯩꯒꯤꯁꯦ ꯁꯨꯝ ꯏꯇꯣꯝꯇ ꯈꯟꯐꯝ ꯈꯪꯗ꯭ꯔꯦꯕꯀꯣ꯫ ꯄꯨꯂꯞ ꯇꯥꯟꯅꯃꯤꯟꯅꯔꯗꯤ ꯑꯐꯕꯅ ꯀꯩ, ꯐꯠꯇꯕꯅ ꯀꯩ ꯑꯗꯣ ꯈꯪꯅꯤꯗꯅ꯫ ꯑꯗꯣ ꯅꯪꯁꯨ ꯍꯥꯏꯔꯛꯑꯣꯕꯀꯣ꯫ ꯅꯣꯏ ꯏꯝꯐꯥꯜꯒꯤ ꯏꯃꯥꯗꯣ, ꯑꯃꯨꯛ ꯅꯣꯏꯒꯤ ꯂꯧꯒ ꯎꯕꯗꯣ, ꯑꯗꯨꯏ ꯃꯆꯥꯅꯨꯄꯥꯒ ꯑꯩꯒ ꯀꯣꯏꯅꯔꯦ꯫ ꯍꯥꯏꯔꯛꯑꯣ꯫ ꯀꯩꯅꯣ ꯇꯨꯃꯤꯟ ꯂꯩ? ꯃꯣꯏꯗ ꯇꯥꯟꯅꯒꯦ ꯂꯥꯛꯑꯒ ꯐꯒꯗ꯭ꯔꯥ ꯐꯔꯣꯏꯗ꯭ꯔꯥ? ꯃꯥꯗꯤ ꯌꯥꯝ ꯐꯩ ꯀꯩꯅꯣ꯫ ꯐꯕ꯭ꯔꯥ? ꯁꯦꯜ ꯄꯥꯏꯕ ꯃꯉꯣꯟꯗ ꯅꯪ ꯂꯩꯕ ꯍꯥꯏꯁꯦ, ꯅꯪ ꯅꯈꯨꯠꯇ ꯍꯥꯝꯃꯒꯅꯤ ꯆꯥꯗꯣꯏꯁꯦ꯫ ꯑꯗꯣ ꯃꯣꯏꯒ ꯑꯩꯈꯣꯏꯒꯗꯤ ꯊꯥꯛꯁꯨ ꯃꯥꯟꯅꯗꯦ꯫ ꯑꯗꯨ ꯑꯃꯨꯛ ꯈꯜꯂꯒꯅꯦ ꯋꯥꯈꯜꯁꯦ ꯈꯪꯅꯨꯡ ꯅꯨꯡꯉꯥꯏꯇꯕ ꯑꯩꯁꯦ꯫ ꯑꯗꯨꯒꯤꯗꯤ ꯀꯩꯝ ꯈꯜꯂꯨꯅꯨꯗ, ꯅꯪꯒꯤꯗꯤ ꯑꯩꯈꯣꯏ ꯃꯌꯥꯝ ꯂꯩꯁꯤꯗꯤ꯫ ꯅꯪꯒꯤ ꯂꯨꯍꯣꯡꯕꯗ ꯑꯩꯅꯁꯨ ꯑꯋꯨꯟꯄꯣꯠ ꯃꯌꯥꯝ ꯑꯃ ꯄꯤꯗꯣꯏꯅꯤ꯫ ꯏꯁ, ꯑꯁꯦꯡꯕꯩ ꯄꯤꯗꯣꯏꯔꯥ? ꯄꯤꯗꯣꯏꯅꯤ꯫ ꯐꯟ ꯑꯗꯨꯝ ꯐꯩꯅꯦ꯫ ꯑꯩꯈꯣꯏꯗꯤ ꯑꯩꯈꯣꯏ ꯆꯦ ꯏꯕꯥꯅꯤꯇꯪꯁꯨ ꯂꯩꯔꯦ꯫ ꯑꯗꯨꯗꯤ ꯑꯁ ꯌꯥꯝ ꯐꯔꯦ꯫ ꯑꯋꯨꯟꯄꯣꯠ ꯃꯌꯥꯝ ꯄꯨꯒꯦꯀꯣ ꯑꯩ꯫ ꯑꯩꯈꯣꯏ ꯆꯦ ꯅꯕꯥꯅꯤ ꯌꯥꯝ ꯍꯥꯞꯄꯤꯌꯣꯕ, ꯇꯕꯤꯒ ꯅꯣꯏꯒ ꯑꯩꯅ ꯀꯣ꯫ ꯑꯗꯣ ꯅꯪꯅ ꯍꯥꯏꯒꯦ ꯍꯥꯏꯗꯣ ꯀꯩꯅꯣ? ꯀꯩꯝ ꯅꯠꯇꯦꯗ꯫ ꯇꯕꯤꯅ ꯍꯌꯦꯡꯗꯣ ꯕꯣꯔꯥ ꯆꯥꯁꯦꯅ ꯍꯥꯏꯔꯛꯄ꯫ ꯏꯁ, ꯑꯔꯨꯕ ꯋꯥꯒ ꯃꯥꯜꯂꯦ ꯑꯗꯨꯒ꯫ ꯕꯣꯔꯥꯗ ꯅꯠꯇꯦꯕ, ꯍꯣꯔꯦꯟ ꯍꯌꯦꯡꯗꯤꯅꯦ ꯅꯣꯏꯅ ꯆꯥꯅꯤꯡꯕꯒ ꯄꯤꯖꯒꯦ ꯑꯩ꯫ ꯑꯗꯣ ꯑꯩ ꯍꯜꯂꯒꯦ꯫ ꯍꯣꯏ꯫ ꯑꯦꯂꯦꯟꯅ ꯀꯔꯤ ꯀꯔꯤ ꯍꯥꯏꯔꯛꯑꯦ? ꯋꯥ ꯈꯔ ꯍꯥꯏꯔꯛꯄꯅꯤ꯫ ꯀꯔꯤ ꯀꯔꯤ ꯋꯥ ꯍꯥꯏꯔꯛꯑꯦ? ꯏꯃꯥꯗ ꯑꯣꯏꯕ ꯋꯥ ꯅꯠꯇꯦ꯫ ꯀꯩꯅꯣ ꯅꯪ ꯍꯥꯏꯗꯣ? ꯅꯪ ꯏꯃꯥꯒꯤ ꯃꯥꯏ ꯆꯣꯞꯍꯟꯒꯅꯨ꯫ ꯑꯩꯅ ꯏꯃꯥꯟꯅꯕꯤ ꯃꯤꯅꯤꯁꯇꯔ ꯑꯃꯒꯤ ꯃꯆꯥꯅꯨꯄꯤ ꯑꯦꯡꯒꯦꯖ ꯇꯧꯔ ꯊꯝꯃꯕꯅꯤ꯫ ꯏꯃꯥ, ꯃꯗꯨ ꯑꯩ ꯄꯥꯝꯗꯦ꯫ ꯄꯥꯝꯗꯕ ꯌꯥꯔꯣꯏꯅꯦ ꯏꯕꯨꯡꯉꯣ꯫ ꯑꯩ ꯃꯥꯏ ꯆꯣꯞꯍꯟꯒꯦ ꯈꯜꯂꯤꯔꯣ ꯅꯪꯅ? ꯑꯩꯅ ꯁꯣꯝꯗ ꯂꯨꯍꯣꯡꯅꯕ ꯍꯥꯏꯅ ꯀꯟꯅ ꯆꯦꯟꯗꯅ ꯍꯣꯠꯅꯔꯤ꯫ ꯑꯗꯨꯒ ꯃꯥꯅ ꯂꯋꯥꯏ ꯊꯋꯥꯏꯒꯤ ꯅꯨꯄꯤꯕꯨ ꯅꯨꯡꯁꯤꯅ ꯂꯩꯔꯝꯃꯤꯅꯦ꯫ ꯏꯃꯥꯏ ꯃꯥꯏ ꯆꯣꯞꯍꯟꯒꯅꯨꯀꯣ꯫ ꯏꯃꯥ, ꯑꯗꯨꯒꯤ ꯋꯥꯔꯤꯗꯨ ꯇꯥꯗꯤꯅꯦ, ꯀꯣꯟꯅ ꯁꯥꯔꯁꯤ꯫ ꯑꯦ, ꯉꯥꯏꯈꯣ ꯏꯕꯨꯡꯉꯣ, ꯌꯥꯗꯦ, ꯋꯥꯔꯤ ꯁꯦꯡꯗꯣꯛꯅꯈꯤꯁꯤ, ꯐꯖꯅ ꯁꯥꯟꯅꯈꯤꯁꯤ꯫ ꯁꯤꯗ ꯀꯩꯁꯨ ꯋꯥꯔꯤ ꯁꯥꯟꯅꯉꯥꯏ ꯂꯩꯇꯦ, ꯏꯃꯥ꯫ ꯁꯥꯈꯤꯁꯤ, ꯉꯥꯏꯈꯣ꯫ ꯏꯃꯥꯒꯤ ꯑꯅꯤꯡꯕ ꯑꯄꯥꯝꯕꯒꯤ ꯃꯥꯌꯣꯛꯇ ꯅꯪ ꯊꯕꯛ ꯇꯧꯒꯦ ꯈꯜꯂꯕ꯭ꯔꯣ? ꯑꯗꯨꯒꯤ ꯅꯠꯇꯦ, ꯏꯃꯥ, ꯑꯩꯅ ꯍꯥꯏꯁꯦ꯫ ꯑꯩꯒꯤ ꯑꯄꯥꯝꯕ, ꯑꯩꯒꯤ ꯄꯨꯟꯁꯤꯒꯤ ꯈꯣꯡꯂꯣꯏ ꯊꯤꯖꯕꯗꯗꯤ ꯑꯩꯒꯤ ꯔꯥꯏꯠ ꯈꯔ ꯄꯤꯕꯤꯌꯨ, ꯏꯃꯥ꯫ ꯑꯗꯨ ꯌꯥꯗꯤꯌꯦ, ꯏꯕꯨꯡꯉꯣ꯫ ꯏꯃꯥꯅꯅꯦ ꯁꯣꯝꯗꯅꯦ MLA ꯑꯃꯒꯤ ꯃꯆꯥꯅꯨꯄꯤ, ꯏꯃꯥꯟꯅꯕꯤ ꯑꯃꯒꯤ ꯃꯆꯥ ꯑꯦꯡꯒꯦꯖ ꯇꯧ ꯂꯣꯏꯔꯕꯅꯦ꯫ ꯏꯃꯥ, ꯋꯥꯔꯤꯗꯣ ꯑꯩꯉꯣꯟꯗ ꯍꯥꯟꯅ ꯏꯃꯥꯅ ꯍꯥꯏꯕꯤꯔꯝꯕ꯭ꯔꯣ? ꯍꯥꯏꯗ꯭ꯔꯒꯁꯨ ꯑꯩꯅ ꯄꯣꯛꯄ ꯏꯆꯥꯅꯤ꯫ ꯅꯪꯗꯤ ꯏꯃꯥꯅ ꯍꯥꯏꯕ ꯏꯟꯒꯗꯧꯕ꯫ ꯑꯩꯒ ꯃꯁꯛ ꯁꯨꯛꯈꯪ ꯈꯪꯅꯗꯕ ꯅꯨꯄꯤꯗꯨꯕꯨ ꯀꯃꯥꯏꯅ ꯑꯩꯒ ꯂꯩꯃꯤꯟꯅꯗꯣꯏꯅꯣ, ꯏꯃꯥ? ꯈꯪꯅꯅꯕ ꯁꯤꯟꯒꯗꯣꯔꯤꯌꯦ ꯏꯃꯥꯅ꯫ ꯑꯗꯣ ꯍꯧꯖꯤꯛꯇꯤ ꯃꯇꯝ ꯍꯦꯟꯈ꯭ꯔꯦ ꯍꯥꯏꯕ꯫ ꯍꯦꯟꯗꯦ, ꯍꯦꯟꯗꯦ, ꯃꯇꯝ ꯆꯞ ꯆꯥꯔꯤ꯫ ꯑꯩꯒꯤ ꯑꯅꯤꯡꯕ ꯑꯄꯥꯝꯕꯒꯤ ꯃꯥꯌꯣꯛꯇ ꯊꯕꯛ ꯇꯧꯒꯅꯨꯀꯣ ꯅꯪ꯫ ꯏꯃꯥ, ꯑꯩꯅ ꯍꯧꯖꯤꯛ ꯈꯪꯅꯔꯤꯗꯣ ꯃꯥꯁꯨ ꯀꯩꯁꯨ ꯋꯥꯠꯄ ꯅꯠꯇꯤꯌꯦ꯫ ꯂꯋꯥꯏ ꯂꯣꯛꯊ꯭ꯔꯥꯎꯗꯒꯤꯗꯨꯔꯣ ꯅꯪꯅ ꯈꯪꯅꯔꯤꯕ? ꯏꯃꯥ ꯄꯥꯝꯗꯦ꯫ ꯍꯦꯛ ꯍꯥꯏꯔꯨꯔꯒ ꯏꯃꯥꯒꯤ ꯑꯗꯨꯒꯨꯝꯕ ꯋꯥ ꯁꯥꯗꯨꯅꯦꯕ ꯑꯩꯅ ꯌꯥꯝ ꯅꯨꯡꯉꯥꯏꯇ꯭ꯔꯤꯁꯦ꯫ ꯃꯤ ꯑꯩꯅ ꯍꯟꯊꯅ ꯌꯦꯡꯕꯗꯣ꯫ ꯄꯥꯝꯗꯗꯤ ꯄꯥꯝꯗꯦ, ꯍꯟꯊꯅ ꯌꯦꯡꯕꯩ ꯋꯥ ꯅꯠꯇꯦ꯫ ꯏꯃꯥꯒꯅꯦ ꯂꯝꯕꯥ ꯆꯥꯟꯅꯗꯦ꯫ ꯏꯃꯥꯒꯤ ꯂꯩꯔꯤꯕ ꯐꯤꯕꯝꯁꯦ ꯅꯪ ꯈꯪꯗ꯭ꯔꯣ? ꯏꯃꯥ, ꯏꯃꯥꯒꯤ ꯑꯗꯨꯒꯨꯝꯕ ꯂꯥꯏꯔꯔꯦ, ꯁꯦꯟ ꯄꯥꯏꯗꯦ ꯑꯗꯨꯅ ꯍꯟꯊꯅ ꯌꯦꯡꯕꯗꯣ ꯇꯧꯒꯅꯨ ꯍꯥꯏꯕ꯫ ꯅꯪꯒꯤ ꯂꯋꯥꯏ ꯊꯋꯥꯏ ꯈꯨꯡꯒꯪꯒꯤ ꯅꯨꯄꯤꯗꯣ ꯏꯃꯥ ꯄꯥꯝꯗꯦ꯫ ꯏꯃꯥ, ꯋꯥꯍꯩꯗꯣ ꯉꯁꯤꯅ ꯉꯁꯤ ꯑꯣꯏꯔꯦ, ꯃꯇꯨꯡꯗꯗꯤꯅꯦ ꯑꯃꯨꯛ ꯍꯥꯏꯕꯤꯔꯛꯑꯅꯨ꯫ ꯌꯥꯔꯣꯏ ꯏꯕꯨꯡꯉꯣ, ꯏꯃꯥꯗꯤ ꯍꯥꯏꯈꯤꯅꯤ꯫ ꯅꯪꯅ ꯍꯦꯛ ꯅꯨꯄꯤꯗꯣ ꯀꯥꯏꯅꯗ꯭ꯔꯤꯐꯥꯎ ꯏꯃꯥꯅ ꯍꯥꯏꯈꯤꯅꯤ꯫ ꯏꯃꯥꯅ ꯃꯤꯉꯣꯟꯗ ꯑꯗꯨꯝ ꯍꯟꯊꯅ ꯌꯦꯡꯉꯤꯁꯦ ꯀꯔꯤꯒꯤꯅꯣꯕ? ꯍꯟꯊꯅ ꯌꯦꯡꯕꯩ ꯅꯠꯇꯦ ꯏꯕꯨꯡꯉꯣ, ꯏꯃꯥꯅ ꯄꯥꯝꯗ꯭ꯔꯗꯤ ꯄꯥꯝꯗ꯭ꯔꯦ꯫ ꯏꯃꯥꯅ ꯄꯥꯝꯗꯕ ꯅꯨꯄꯤꯗꯣ ꯉꯁꯤꯒꯤ ꯅꯨꯃꯤꯠꯇ ꯑꯩꯅ ꯌꯨꯝꯁꯤꯗ ꯄꯨꯁꯤꯜꯂꯛꯀꯅꯤ꯫ ꯉꯥꯏꯈꯣ ꯏꯕꯨꯡꯉꯣ꯫